ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯐꯨꯜ ꯁ꯭ꯇꯣꯔꯤ ꯀꯂꯦꯛꯁꯟꯅ ꯃꯌꯥꯝꯕꯨ ꯇꯔꯥꯝꯅ ꯑꯣꯛꯆꯕꯒ ꯂꯣꯏꯅꯅ ꯏꯀꯣꯛꯅꯣꯟꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛ ꯃꯅꯤꯄꯨꯔꯤ ꯍꯣꯔꯔ ꯁ꯭ꯇꯣꯔꯤ ꯑꯃꯃꯨꯛ ꯄꯨꯗꯨꯅ ꯂꯥꯛꯆꯔꯤ꯫ ꯍꯣꯔꯔ ꯁ꯭ꯇꯣꯔꯤ ꯑꯁꯤꯒꯤ ꯃꯃꯤꯡ ꯑꯁꯤꯕ ꯀꯧꯊꯣꯛꯄ꯫ ꯋꯥꯔꯤ ꯑꯁꯤꯅ ꯍꯤꯡꯂꯤꯕ ꯑꯃꯗꯤ ꯂꯩꯈꯤꯗ꯭ꯔꯕ ꯀꯅꯥꯒꯨꯝꯕꯤ ꯑꯃꯠꯇꯒ ꯃꯔꯤ ꯂꯩꯅꯖꯗꯦ꯫ ꯑꯏꯕꯅ ꯋꯥꯈꯜ ꯁꯥꯒꯠꯆꯔꯒ ꯇꯥꯕꯤꯔꯤꯕꯁꯤꯡꯒꯤ ꯉꯥꯏꯍꯥꯛꯇꯪ ꯑꯣꯏꯔꯕꯁꯨ ꯄꯣꯊꯥꯅꯕ ꯍꯥꯏꯗꯨꯅ ꯁꯦꯝꯖꯕ ꯋꯥꯔꯤꯅꯤ꯫ ꯍꯧꯖꯤꯛ ꯃꯌꯥꯝꯗ ꯈꯨꯗꯣꯜ ꯇꯝꯖꯔꯤ ꯃꯅꯤꯄꯨꯔꯤ ꯍꯣꯔꯔ ꯁ꯭ꯇꯣꯔꯤ ꯑꯁꯤꯕ ꯀꯧꯊꯣꯛꯄ꯫ ꯂꯩꯀꯥꯏ ꯈꯨꯜ ꯑꯗꯨꯗ ꯂꯩꯔꯤꯕ ꯃꯤ ꯄꯨꯝꯅꯃꯛ ꯉꯁꯤꯒꯤ ꯄꯨꯡ 9 ꯇꯥꯔꯛꯄ ꯃꯇꯝꯗ ꯁꯨꯃꯥꯡ ꯀꯨꯝꯍꯩ ꯂꯤꯂꯥ ꯑꯃ ꯂꯩ ꯍꯥꯏꯗꯨꯅ ꯃꯈꯣꯏ ꯌꯥꯝꯅ ꯍꯔꯥꯎ ꯅꯨꯡꯉꯥꯏꯅꯔꯤ꯫ ꯆꯥꯡꯒꯟ ꯊꯣꯡꯗꯨꯅ ꯆꯠꯊꯣꯛꯂꯕꯒꯤ ꯇꯨꯡꯗ ꯂꯤꯂꯥ ꯌꯦꯡꯕ ꯆꯠꯅꯅꯕꯒꯤꯗꯃꯛ ꯁꯦꯝ ꯁꯥꯟꯅꯔꯤ꯫ ꯀ꯭ꯂꯕꯀꯤ ꯅꯍꯥ ꯑꯍꯜꯁꯤꯡꯁꯨ ꯂꯝꯄꯥꯛꯇ ꯊꯣꯛꯂꯛꯇꯨꯅ ꯂꯤꯂꯥꯒꯤ ꯁ꯭ꯇꯦꯖ ꯁꯥꯅꯅꯕ ꯁꯦꯝ ꯁꯥꯔꯤ꯫ ꯑꯁꯨꯝꯅ ꯃꯇꯝꯗꯨ ꯑꯁꯨꯝ ꯍꯧꯖꯤꯟꯈ꯭ꯔꯤ꯫ ꯅꯨꯃꯤꯗꯥꯡꯒꯤ ꯃꯇꯝ ꯑꯗꯨꯗ ꯂꯩꯀꯥꯏ ꯃꯤꯌꯥꯝ ꯄꯨꯝꯅꯃꯛ ꯊꯣꯛꯂꯛꯇꯨꯅ ꯂꯤꯂꯥ ꯌꯦꯡꯅꯔꯤ꯫ ꯍꯧꯖꯤꯛꯇꯤ ꯂꯤꯂꯥꯁꯨ ꯍꯧꯔꯛꯄ ꯃꯤꯅꯤꯠ 15ꯔꯣꯝ ꯁꯨꯔꯕꯅꯤ꯫ ꯁꯣꯝꯗ ꯅꯥꯀꯜ ꯑꯃꯗꯅ ꯍꯣꯂꯟ, ꯃꯥꯛꯁ ꯑꯃꯗꯤ ꯗꯥꯎꯂꯤꯟ ꯃꯈꯣꯏ ꯑꯍꯨꯝꯁꯨ ꯅꯨꯡꯉꯥꯏꯅ ꯐꯝꯗꯨꯅ ꯃꯈꯣꯏꯗꯤ ꯂꯤꯂꯥꯒ ꯑꯃꯠꯇ ꯌꯦꯡꯗꯕꯤꯗ ꯈꯨꯟꯒꯤ ꯂꯧꯀꯣꯜ ꯑꯃꯒꯤ ꯃꯇꯥꯏꯗ ꯂꯩꯕ ꯋꯥꯏꯇꯤꯡ ꯁꯦꯠ ꯑꯃꯟꯕ ꯑꯃꯗ ꯐꯝꯗꯨꯅ ꯌꯨ ꯊꯛꯇꯨꯅ ꯂꯩꯔꯤ꯫ ꯃꯈꯣꯏ ꯑꯍꯨꯝꯅ ꯂꯤꯂꯥ ꯑꯗꯣ ꯌꯦꯡꯗꯕꯒꯤ ꯃꯔꯝꯗꯤ ꯃꯈꯣꯏꯗꯤ ꯍꯥꯟꯅꯅ ꯂꯤꯂꯥ ꯑꯗꯣ ꯌꯦꯡꯈ꯭ꯔꯦ ꯍꯥꯏꯗꯨꯅ ꯌꯦꯡꯗꯕꯅꯤ꯫ ꯃꯔꯝ ꯑꯗꯨꯅ ꯃꯈꯣꯏꯗꯤ ꯁꯤꯗꯩꯁꯤꯗ ꯌꯨ ꯊꯛꯇꯨꯅ ꯂꯥꯡꯗꯨꯅ ꯉꯥꯎꯗꯨꯅ ꯂꯩꯔꯤ꯫ ꯑꯁꯨꯝꯅ ꯂꯩꯔꯤꯉꯩ ꯗꯥꯎꯂꯤꯟꯅ ꯍꯧꯖꯤꯛꯄꯨ ꯄꯨꯡ ꯀꯌꯥ ꯇꯥꯔꯒꯦꯅꯦ? ꯑꯗꯨꯝꯅ ꯍꯪꯂꯛꯄ ꯑꯗꯨꯗ ꯍꯣꯂꯟꯅ ꯄꯨꯡꯗꯤ 10ꯕꯨ ꯇꯥꯗꯣꯔꯝꯃꯦꯅꯦ, ꯀꯔꯤꯒꯤꯅꯣ ꯑꯗꯨ ꯍꯪꯉꯤꯗꯨꯕꯣ? ꯑꯦꯔꯥ, ꯂꯤꯂꯥ ꯑꯁꯤꯕꯨ ꯄꯨꯡ 9ꯗ ꯍꯧꯅꯤ ꯍꯥꯏꯗꯥꯏꯅꯦ, ꯍꯧꯖꯤꯛꯇ ꯍꯧꯔꯤꯁꯤꯅ ꯀꯃꯥꯏꯅ ꯇꯧꯔꯤꯖꯥꯠꯅꯣ? ꯍꯦꯔꯥ, ꯁꯤ ꯉꯥꯛꯇꯅꯤ, ꯄꯨꯡ 9ꯗ ꯍꯧꯒꯅꯤ 8ꯇ ꯍꯧꯒꯅꯤ ꯍꯥꯏꯔꯒ ꯊꯦꯡꯅ ꯍꯧꯕ ꯉꯥꯛꯇꯅꯤꯗ꯫ ꯑꯁꯨꯝꯅ ꯃꯈꯣꯏ ꯑꯃꯅ ꯑꯃ ꯉꯥꯛ ꯋꯥꯔꯤ ꯋꯥꯇꯥꯏ ꯁꯥꯟꯅꯗꯨꯅ ꯂꯩꯔꯤꯉꯩ ꯃꯈꯣꯏꯅ ꯂꯩꯔꯤꯕ ꯃꯐꯝ ꯑꯗꯨꯗꯒꯤ ꯈꯔ ꯊꯥꯞꯇꯛꯅ ꯀꯅꯥꯒꯨꯝꯕ ꯑꯃ ꯆꯠꯂꯤꯕꯗꯣ ꯃꯥꯛꯁꯅ ꯎꯏ꯫ ꯃꯗꯨ ꯎꯕꯗ ꯃꯥꯛꯁꯅ ꯉꯥꯏꯈꯣꯅꯦ, ꯂꯩꯀꯥꯏ ꯈꯨꯜ ꯑꯁꯤꯗ ꯂꯩꯔꯤꯕ ꯃꯤ ꯄꯨꯝꯅꯃꯛ ꯂꯤꯂꯥꯗ ꯂꯣꯏꯅꯃꯛ ꯃꯥꯏ ꯑꯣꯟꯁꯤꯟꯅꯈ꯭ꯔꯦ, ꯑꯗꯨꯒ ꯑꯥꯗ ꯑꯃ ꯆꯠꯂꯤꯁꯤꯅ ꯂꯤꯂꯥ ꯌꯦꯡꯕ ꯂꯥꯛꯄ ꯑꯣꯏꯔꯤꯗ꯭ꯔꯥ? ꯀꯗꯥꯏꯅꯣ? ꯇꯨ ꯂꯧꯀꯣꯜꯒꯤ ꯂꯩꯔꯤꯕ ꯍꯪꯒꯥꯝ ꯍꯧꯔꯤꯕ ꯃꯔꯛ ꯑꯁꯤꯗ ꯆꯠꯂꯤꯁꯦ꯫ ꯑꯁꯤꯗꯤ ꯚꯨꯠ ꯅꯠꯇ꯭ꯔꯅꯦ? ꯍꯦꯔꯥ, ꯍꯧꯖꯤꯛꯄꯨ ꯀꯗꯥꯏꯗꯒꯤ ꯚꯨꯠꯅꯣꯗ? ꯂꯥꯎꯁꯦ, ꯑꯩꯈꯣꯏ ꯇꯨꯃꯤꯟꯅ ꯏꯟꯅꯔꯒ ꯌꯦꯡꯉꯨꯁꯤ꯫ ꯚꯨꯠ ꯑꯣꯏꯔꯝꯃꯗꯤ ꯐꯥꯔꯒꯅꯦ ꯊꯕꯛ ꯁꯤꯖꯤꯟꯅꯁꯤ꯫ ꯑꯗꯨꯝꯅ ꯗꯥꯎꯂꯤꯟꯅ ꯍꯧꯗꯣꯔꯛꯄ ꯑꯗꯨꯗ ꯍꯣꯂꯟ ꯑꯃꯗꯤ ꯃꯥꯛꯁꯁꯨ ꯈꯔꯒ ꯄꯥꯏꯁꯤꯜꯂꯨꯕꯒ ꯅꯤꯁꯥ ꯄꯥꯟꯈꯠꯂꯛꯇꯨꯅ ꯍꯣꯏ ꯐꯅꯕꯨ ꯅꯨꯡꯉꯥꯏꯅꯤꯌꯦ ꯍꯥꯏꯗꯨꯅ ꯃꯈꯣꯏ ꯑꯍꯨꯝ ꯐꯨ ꯍꯧꯒꯠꯅꯔꯛꯏ꯫ ꯊꯥꯕꯜꯁꯨ ꯌꯥꯝꯅ ꯐꯩ ꯅꯨꯃꯤꯠꯇꯣ꯫ ꯑꯁꯨꯝꯅ ꯃꯈꯣꯏ ꯑꯍꯨꯝ ꯑꯗꯣ ꯍꯧꯖꯤꯛ ꯃꯈꯣꯏꯅ ꯎꯔꯤꯕ ꯀꯅꯥꯒꯨꯝꯕ ꯑꯃ ꯆꯠꯂꯤ ꯍꯥꯏꯔꯤꯕ ꯃꯐꯝ ꯑꯗꯨꯗ ꯃꯈꯣꯏ ꯑꯁꯨꯝ ꯂꯥꯛꯂꯤ꯫ ꯁꯣꯝꯗꯗꯤ ꯀꯝꯗꯧꯔꯤ? ꯑꯃꯥꯏꯕ ꯀꯨꯟꯖꯃꯣꯍꯣꯟꯗꯣ ꯃꯤꯔꯛ ꯅꯥꯔꯛ ꯆꯤꯡꯂꯝꯂꯒ ꯃꯥꯅ ꯇꯧꯒꯦ ꯈꯜꯂꯤꯕ ꯊꯕꯛ ꯑꯗꯨꯒꯤꯗꯃꯛ ꯒꯝ ꯑꯁꯨꯃꯛ ꯆꯠꯂꯤꯕꯅꯤ꯫ ꯃꯇꯝ ꯑꯗꯨꯗ ꯃꯈꯣꯏ ꯃꯃꯥꯟꯅꯕ ꯑꯍꯨꯝ ꯑꯗꯨꯁꯨ ꯃꯅꯥꯛ ꯌꯧꯁꯤꯜꯂꯛꯂꯤ꯫ ꯑꯁꯨꯝꯅ ꯍꯣꯂꯟ, ꯃꯥꯛꯁ ꯑꯃꯗꯤ ꯗꯥꯎꯂꯤꯟ ꯃꯈꯣꯏ ꯑꯍꯨꯝꯅ ꯌꯧꯁꯤꯜꯂꯛꯄꯗꯗꯤ ꯑꯃꯥꯏꯕ ꯀꯨꯟꯖꯃꯣꯍꯣꯟꯅ ꯐꯝꯊꯔꯒ ꯀꯔꯤꯅꯣ ꯂꯦꯋꯥ ꯈꯔ ꯁꯣꯟꯗꯨꯅ ꯂꯩꯔꯤꯕꯗꯣ ꯎꯔꯤ꯫ ꯃꯗꯨ ꯎꯕꯗ ꯍꯣꯂꯟꯅ ꯀꯅꯥꯅꯣ ꯑꯗꯨꯗꯇꯩꯗꯣ? ꯃꯤꯒꯤ ꯍꯪꯒꯥꯝ ꯃꯔꯛꯁꯤꯗ ꯃꯈꯣꯡꯒ ꯍꯥꯝꯖꯤꯟꯗꯅ ꯑꯗꯨꯃ ꯇꯧꯔꯛꯄꯗꯨꯗ ꯀꯨꯟꯖꯃꯣꯍꯣꯟꯅ ꯃꯤ ꯂꯥꯛꯂꯦ ꯈꯪꯉꯗꯨꯅ ꯀꯅꯥꯅꯣ? ꯃꯤꯅ ꯁꯤꯗ ꯊꯕꯛ ꯇꯧꯔꯤꯉꯩꯗ ꯑꯗꯨꯝꯅ ꯍꯥꯏꯔꯛꯄꯗꯨꯗ ꯃꯥꯛꯁ ꯑꯃꯗꯤ ꯗꯥꯎꯂꯤꯟꯁꯨ ꯀꯔꯤꯕ ꯍꯥꯏꯗꯨꯅ ꯃꯈꯣꯏ ꯑꯍꯨꯝꯗꯣ ꯍꯥꯏꯔꯪ ꯆꯪꯁꯤꯜꯂꯛꯏ꯫ ꯃꯇꯝ ꯑꯗꯨꯗ ꯀꯨꯟꯖꯃꯣꯍꯣꯟꯅ ꯃꯁꯤꯗꯤ ꯌꯥꯔꯔꯣꯏ ꯍꯥꯏꯗꯨꯅ ꯅꯈꯣꯏꯕꯨ ꯀꯅꯥꯅꯣꯅꯦ? ꯀꯩꯗꯧꯕ ꯂꯥꯛꯄꯅꯣ ꯁꯤꯗ? ꯃꯌꯥꯝ ꯂꯤꯂꯥ ꯌꯦꯡꯅꯔꯤꯕꯁꯤꯗ ꯌꯦꯡꯒꯦꯗꯤ ꯍꯥꯏꯗ꯭ꯔꯗꯅ ꯀꯔꯤꯒꯤꯅꯣꯅꯦ ꯅꯣꯏꯅ ꯑꯩꯒꯤ ꯇꯨꯡ ꯏꯟꯅꯔꯤꯕꯁꯤꯕꯣ? ꯋꯥꯐꯝ ꯑꯗꯨ ꯇꯥꯕꯗ ꯍꯣꯂꯟꯅ ꯁꯤꯗꯤ ꯑꯋꯥꯡ ꯂꯩꯀꯥꯏꯒꯤ ꯑꯩꯈꯣꯏꯒꯤ ꯏꯇꯥꯎ ꯔꯣꯅꯥꯟꯒꯤ ꯃꯄꯨ ꯀꯨꯟꯖꯃꯣꯍꯣꯟ ꯅꯠꯇ꯭ꯔꯣ? ꯃꯥꯅꯤꯅꯦ, ꯑꯩ ꯀꯨꯟꯖꯃꯣꯍꯣꯟꯅꯤꯅꯦ꯫ ꯅꯣꯏꯅ ꯃꯐꯝ ꯑꯁꯤꯗ ꯂꯥꯛꯂꯤꯕꯁꯤꯕꯨ ꯀꯔꯤꯒꯤꯅꯣ ꯍꯥꯏꯕꯅꯤꯗ? ꯏꯄꯨ, ꯑꯩꯈꯣꯏꯗꯤ ꯍꯪꯒꯥꯝ ꯃꯔꯛꯇ ꯀꯩꯅꯣꯝꯃ ꯆꯠꯂꯦ ꯍꯥꯏꯗꯅ ꯌꯦꯡꯕ ꯂꯥꯛꯆꯕꯅꯤ꯫ ꯏꯄꯨꯗꯤ ꯁꯤꯗ ꯀꯩꯗꯧꯔꯝꯂꯤꯕꯅꯣꯅꯦ? ꯑꯩꯁꯦ ꯍꯤꯡꯈꯣꯜ ꯑꯁꯤꯒꯤ ꯃꯄꯨ ꯑꯣꯏꯔꯤꯕ ꯃꯤꯁꯛ ꯑꯗꯨꯅ ꯍꯤꯡꯈꯣꯜꯁꯤ ꯇꯤꯟ ꯌꯥꯝꯅ ꯇꯥꯔꯦ, ꯂꯥꯏ ꯑꯃꯨꯛꯇ ꯈꯣꯏꯔꯝꯕꯤꯌꯣ ꯍꯥꯏꯕꯗꯨꯗ ꯑꯩ ꯂꯥꯏ ꯈꯣꯏꯔꯝꯕ ꯂꯥꯛꯂꯤꯕꯅꯤ, ꯂꯤꯂꯥꯒ ꯌꯦꯡꯗꯕ ꯃꯈꯩ꯫ ꯑꯗꯣ ꯅꯈꯣꯏꯗꯤ ꯀꯩꯗꯧꯕ ꯂꯥꯛꯂꯤꯕ? ꯏꯄꯨ, ꯍꯧꯖꯤꯛꯇ ꯑꯩꯈꯣꯏꯅ ꯍꯥꯏꯖꯈ꯭ꯔꯦ, ꯀꯔꯤꯅꯣꯝꯃ ꯃꯔꯦꯡ ꯆꯠꯂꯤ ꯑꯗꯨꯗ ꯂꯥꯛꯆꯕꯅꯤ꯫
ꯑꯗꯨꯗꯤ ꯐꯔꯦ ꯏꯄꯨ ꯂꯥꯏ ꯈꯣꯏꯔꯝꯕꯤꯍꯧꯔꯣ ꯂꯥꯏ ꯈꯣꯏꯔꯝꯕ ꯃꯥꯟꯗꯦ ꯂꯥꯏ ꯁꯥꯟꯅꯕ ꯃꯥꯟꯅꯤꯀꯣ ꯐꯔꯦ ꯑꯗꯨꯗꯤ ꯑꯩꯈꯣꯏ ꯆꯠꯂꯒꯦ ꯃꯥꯛꯁ ꯇꯣꯂꯦꯟ ꯆꯠꯁꯤ ꯂꯥꯛꯑꯣ ꯂꯥꯏ ꯁꯥꯟꯅꯔꯤꯕ ꯒꯥꯏꯗꯣ ꯑꯣꯏꯔ ꯃꯥꯜꯂꯦ ꯍꯩꯔꯤꯕ꯭ꯔꯥ ꯇꯧꯔꯤꯁꯤꯕꯣ ꯑꯁꯨꯝꯅ ꯃꯈꯣꯏ ꯑꯗꯣ ꯑꯃꯅ ꯑꯃꯒ ꯋꯥꯔꯤ ꯋꯥꯇꯥꯏ ꯁꯥꯟꯅꯗꯨꯅ ꯑꯗꯨꯝ ꯆꯠꯈꯤ ꯃꯇꯝ ꯑꯗꯨꯗ ꯀꯨꯟꯖꯃꯣꯍꯣꯔꯅ ꯈꯜꯂꯤ ꯃꯁꯤꯒꯤ ꯅꯨꯄꯥ ꯃꯆꯥꯁꯤꯡ ꯑꯁꯤꯅ ꯑꯩꯅ ꯇꯧꯔꯤꯕꯁꯤ ꯂꯥꯏ ꯁꯥꯟꯅꯔꯤꯕꯅꯤ ꯍꯥꯏꯕꯁꯤ ꯈꯪꯈ꯭ꯔꯦ ꯃꯈꯣꯏꯅ ꯀꯔꯤꯒꯨꯝꯕ ꯂꯩꯀꯥꯏ ꯈꯨꯜ ꯑꯁꯤꯗ ꯃꯊꯪ ꯍꯥꯏꯗꯣꯛꯈ꯭ꯔꯕꯗꯤ ꯑꯋꯥꯐꯝꯗ ꯇꯥꯒꯗꯧꯔꯤꯕꯅꯤꯁꯦ ꯑꯩꯅ ꯇꯧꯒꯦ ꯈꯜꯂꯤꯕ ꯊꯕꯛꯀꯥꯁꯤ ꯂꯣꯏꯅꯃꯛ ꯀꯥꯏꯒꯗꯧꯔꯤ ꯀꯔꯥꯏꯗ ꯀꯝꯗꯧꯅ ꯎꯔꯤꯕꯖꯥꯠꯅꯣ ꯈꯪꯗꯦꯅꯦ ꯉꯁꯤꯗꯤ ꯂꯤꯂꯥ ꯇꯧꯕꯅꯤꯅ ꯂꯤꯂꯥ ꯌꯦꯡꯐꯝꯗ ꯂꯣꯏꯅꯃꯛ ꯑꯣꯟꯁꯤꯟꯅꯈꯤꯗ꯭ꯔꯥ ꯈꯟꯗꯅ ꯈꯔ ꯉꯟꯅ ꯊꯣꯛꯂꯛꯄꯅꯤ ꯑꯊꯦꯡꯕꯗ ꯇꯧꯕꯗꯨꯗꯤ ꯑꯩꯁꯨ ꯀꯤꯔꯤꯕꯅꯤꯗꯣ ꯐꯔꯦ ꯑꯩꯒꯤ ꯊꯕꯛ ꯑꯁꯤꯗ ꯃꯈꯣꯏ ꯑꯍꯨꯝꯁꯨ ꯌꯥꯎꯍꯜꯂꯒꯦ ꯑꯗꯨꯒ ꯃꯈꯣꯏꯁꯨ ꯌꯥꯎꯅ ꯊꯕꯛ ꯇꯧꯔꯕꯗꯤ ꯃꯈꯣꯏꯅ ꯂꯩꯀꯥꯏ ꯃꯤꯌꯥꯝꯗꯤ ꯀꯩꯁꯨ ꯍꯥꯏꯗꯣꯛꯑꯔꯣই ꯀꯔꯤꯒꯨꯝꯕ ꯍꯥꯏꯗꯣꯛꯂꯨꯔꯕꯗꯤ ꯃꯈꯣꯏ ꯑꯍꯨꯝꯁꯨ ꯌꯥꯎꯅ ꯊꯕꯛ ꯑꯁꯤꯗ ꯆꯦꯟꯅꯔꯕꯅꯤꯅ ꯃꯣꯏꯁꯨ ꯑꯋꯥꯐꯝꯗ ꯇꯥꯒꯗꯧꯔꯤꯕꯅꯤ ꯃꯔꯝ ꯑꯗꯨꯅ ꯀꯩꯁꯨ ꯍꯥꯏꯗꯣꯛꯑꯔꯣꯏ ꯑꯩ ꯐꯔꯦ ꯇꯥꯟꯅꯔꯨꯒꯦ 이붕어 ngài khốn này nó khôi bỏ ngài khốn này cái này 군자 뭐 혼지 ai khôi đúng tàn rồi này 이붕어 ai khôi sẽ ai quay cái sẽ nó khôi bu ai cái thabo cái nó bu matiang khara pang birom giro ai cái thabo sida matiang pang abadi noi su karigumba hen ba power ma di phang gadoi bari ne daulen max masigi amai basina harisibu kamai tawno am taw wari sanokse ai kyan tadi hoi fare ai sanage ipu karino ipu na haribu tubu ai khoibu power fangne haiba ipu no tawribu thabak tubu kari thabak no se phamune wari phajana sanachine ai haigese aine tawribu thabak se masira mai paklabadi ai khoise ina kaira yamna khungi dori bajani ꯑꯗꯨꯒꯤꯁꯨ ꯃꯊꯛꯇ ꯑꯩꯈꯣꯏꯅ ꯇꯧꯅꯤꯡꯕ ꯊꯕꯛ ꯑꯗꯒꯤ ꯅꯣꯏꯒꯤꯁꯨ ꯅꯣꯏꯅ ꯄꯥꯝꯖꯕ ꯅꯨꯄꯤꯒꯁꯦ ꯍꯦꯛꯇꯃꯛ ꯐꯪꯒꯗꯧꯔꯤꯕꯅꯤꯅꯦ ꯗꯧꯂꯦꯟ ꯅꯪꯅ ꯄꯥꯝꯖꯕ ꯅꯨꯄꯤ ꯋꯥꯡ ꯂꯩꯀꯥꯏꯒꯤ ꯃꯤꯅꯥꯛꯁꯤꯗꯨ ꯀꯣꯏꯕ ꯌꯥꯔꯅꯤꯌꯦ ꯑꯁ ꯑꯝꯇ ꯉꯥꯏꯈꯣꯁꯦ ꯏꯄꯨ ꯀꯃꯥꯏ ꯇꯧꯕꯖꯥꯠꯅꯣ ꯀꯔꯤ ꯊꯕꯛꯅꯣ ꯏꯕꯨꯡꯉꯣ ꯈꯣꯏ ꯑꯩ ꯍꯥꯏꯒꯁꯦ ꯑꯩꯅ ꯍꯧꯖꯤꯛ ꯂꯥꯏ ꯑꯃ ꯀꯧꯒꯅꯤ ꯍꯥꯏꯔꯤꯕ ꯂꯥꯏ ꯑꯁꯤ ꯀꯧꯔꯒ ꯃꯣꯏ ꯂꯥꯏꯗꯨꯅꯅꯦ ꯑꯩ ꯀꯔꯤ ꯄꯥꯝꯃꯤ ꯍꯥꯏꯗꯅ ꯍꯪꯉꯛꯀꯅꯤ ꯃꯇꯝ ꯑꯗꯨꯗ ꯑꯩꯈꯣꯏꯅ ꯄꯥꯝꯕꯁꯤꯡꯗꯨ ꯍꯥꯏꯈ꯭ꯔꯒ ꯂꯣꯏꯔꯦ ꯃꯗꯨꯗ ꯅꯣꯏꯅꯅꯦ ꯑꯩꯒꯤꯗꯤ ꯅꯨꯄꯤ ꯁꯦꯝꯕꯤꯌꯨ ꯍꯥꯏꯈ꯭ꯔꯕ ꯅꯨꯄꯤ ꯑꯗꯨꯝ ꯁꯦꯝꯕꯤꯔꯛꯑꯅꯤ ꯑꯗꯒꯤꯗꯤ ꯑꯩꯒꯤꯗꯤ ꯄꯩꯁꯥ ꯊꯣꯛꯍꯜꯂꯨ ꯍꯥꯏꯔꯒꯁꯨ ꯄꯩꯁꯥ ꯑꯗꯨꯝ ꯄꯤꯔꯛꯑꯅꯤ ꯑꯗꯒꯤ ꯑꯩꯈꯣꯏꯅ ꯑꯄꯥꯝꯕꯗꯣ ꯑꯗꯨꯝ ꯅꯤꯒꯗꯧꯔꯤꯕꯅꯤꯅꯦ ꯃꯟꯇ꯭ꯔꯅ ꯃꯍꯥꯗꯦꯕ ꯀꯧꯊꯣꯛꯑꯒ ꯊꯣꯛꯂꯛꯑꯀꯥꯟꯗ ꯀꯩꯗꯧꯗꯣꯏꯅꯣ ꯈꯪꯗꯗꯅ ꯑꯣꯏꯗꯕ ꯉꯥꯡꯗꯕ ꯄꯨꯛꯆꯦꯜ ꯆꯥꯎꯕ ꯏꯃꯥ ꯑꯃꯇꯪ ꯄꯤꯕꯤꯌꯣꯅ ꯍꯥꯏꯕꯗ ꯃꯥꯗꯔ ꯇꯦꯔꯦꯁꯥ ꯐꯪꯕꯒꯤ ꯋꯥꯐꯝꯗꯨꯔꯅꯦ ꯏꯁꯦ ꯑꯗꯨꯝꯅ ꯐꯥꯒꯤ ꯇꯥꯊꯣꯛꯀꯅꯨꯅꯦ ꯑꯩꯅ ꯇꯧꯔꯤꯕ ꯊꯕꯛꯁꯤ ꯑꯔꯥꯏꯕ ꯅꯠꯇꯦꯅꯦ ꯇꯧꯒꯗꯕꯨ ꯅꯈꯣꯏꯅ ꯅꯤꯕ ꯃꯇꯝꯗ ꯅꯨꯄꯤ ꯐꯪꯍꯟꯕꯤꯌꯣꯅ ꯅꯤꯕꯗꯤ ꯁꯨꯡꯌꯥ ꯌꯥꯗꯦ ꯂꯟ ꯊꯨꯝ ꯑꯣꯏꯅ ꯅꯤꯒꯗꯕꯅꯤ ꯀꯔꯤꯒꯤꯅꯣ ꯑꯗꯨꯗꯤ ꯑꯣꯖꯥ ꯃꯥꯏꯕ ꯅꯨꯄꯤ ꯑꯣꯏꯅ ꯅꯤꯔꯕꯗꯤ ꯅꯈꯣꯏꯅ ꯐꯪꯖꯔꯤꯕ ꯅꯨꯄꯤꯗꯨ ꯄꯨꯟꯁꯤ ꯁꯥꯡꯒꯟꯗꯦ ꯑꯗꯨꯒ ꯀꯨꯏꯔꯀꯥꯟꯗ ꯄꯨꯟꯁꯤꯔꯤ ꯍꯥꯏꯅꯩ ꯑꯗꯨꯒꯤ ꯃꯊꯛꯇ ꯉꯥꯎꯔꯛꯀꯗꯧꯔꯤꯕꯅꯤ ꯃꯔꯝ ꯑꯗꯨꯅꯅꯦ ꯅꯨꯄꯤꯒꯨꯝꯕ ꯑꯉꯥꯡꯒꯨꯝꯕꯗꯤ ꯅꯤꯕ ꯌꯥꯗꯦ ꯂꯟ ꯊꯨꯝ ꯑꯣꯏꯅ ꯅꯤꯒꯗꯕꯅꯤ ꯑꯗꯨꯁꯨꯅꯦ ꯁꯤꯡꯒꯗꯕꯅꯤ ꯅꯣꯏꯅ ꯁꯤꯡꯒꯗꯕ ꯆꯍꯤ ꯑꯃ ꯍꯥꯏꯒꯗꯕꯅꯤ ꯑꯩ ꯆꯍꯤ ꯑꯗꯨꯒꯤ ꯃꯅꯨꯡꯗ ꯁꯤꯡꯒꯦ ꯍꯥꯏꯕꯗꯨ ꯅꯣꯏꯅ ꯍꯥꯏꯒꯗꯕꯅꯤ ꯃꯗꯨ ꯅꯠꯇ꯭ꯔꯕꯗꯤ ꯏꯕꯨꯡꯉꯣ ꯑꯔꯦꯝꯕꯗꯅꯦ ꯅꯊ꯭ꯋꯥꯏ ꯃꯥꯡꯒꯗꯧꯔꯤꯕꯅꯤ ꯌꯥꯏꯅꯦ ꯑꯗꯨꯗꯤ ꯃꯊꯪ ꯃꯄꯣꯛꯇ ꯁꯤꯡꯒꯦ ꯍꯥꯏꯔꯒ ꯂꯣꯏꯔꯦꯅꯦ ꯍꯣꯏꯁꯦ ꯑꯗꯣ ꯂꯥꯛꯑꯣ ꯑꯩꯅ ꯍꯥꯏꯕ ꯊꯕꯛꯇꯣ ꯁꯣꯏꯕ ꯌꯥꯗꯦꯀꯣ ꯑꯗꯨꯒꯅꯦ ꯊꯕꯛ ꯑꯁꯤꯒꯤ ꯃꯇꯥꯡꯗ ꯅꯈꯣꯏ ꯀꯅꯥ ꯑꯃꯠꯇ ꯍꯥꯏꯗꯣꯛꯄ ꯌꯥꯗꯦꯀꯣ ꯑꯩ ꯂꯣꯏ ꯈꯪꯉꯤꯁꯦ ꯀꯩꯗꯧꯔꯒꯦ ꯑꯩꯈꯣꯏ ꯑꯍꯨꯝꯁꯦ ꯃꯤꯉꯣꯟꯗ ꯋꯥ ꯍꯥꯏꯗꯣꯛꯀꯟꯗꯕꯒꯤ ꯖꯥꯠꯇ ꯑꯩꯈꯣꯏ ꯑꯍꯨꯝ ꯍꯥꯏꯅꯔꯤꯕꯅꯤ ꯏꯄꯨ ꯂꯥꯏꯗꯣ ꯀꯧꯕꯤꯔꯣ ꯐꯣꯟ ꯇꯧꯒꯗ꯭ꯔꯥ ꯃꯦꯁꯦꯖ ꯊꯥꯒꯗ꯭ꯔꯥ ꯍꯩ ꯀꯩꯝꯇ ꯇꯧꯔꯣꯏ ꯑꯩꯅ ꯇꯧꯔꯛꯄꯗꯨꯗꯅꯦ ꯇꯨꯃꯤꯟꯅ ꯑꯗꯨꯃꯛ ꯂꯩꯌꯨ ꯑꯩꯅ ꯇꯧꯔꯛꯄꯗꯣ ꯑꯗꯨꯝ ꯌꯦꯡꯉꯨꯀꯣ ꯐꯔꯦ ꯑꯩ ꯂꯥꯏ ꯈꯣꯏꯔꯝꯕ ꯍꯧꯒꯦꯀꯣ ꯂꯤꯂꯥꯁꯨ ꯀꯟꯅ ꯅꯨꯡꯉꯥꯏꯔꯤꯌꯦ ꯏꯁꯩ ꯊꯥꯔꯤꯕ꯭ꯔꯥ ꯀꯔꯤꯅꯣ ꯁꯦ ꯅꯈꯣꯏꯅꯦ ꯂꯥꯡꯒꯅꯨꯀꯣ ꯑꯁꯨꯝꯅ ꯍꯥꯏꯔꯒ ꯀꯨꯟꯖꯃꯣꯍꯣꯟꯅ ꯈꯨꯕꯥꯛ ꯄꯣꯔꯣꯛ ꯈꯨꯗꯨꯅ ꯂꯥꯏ ꯈꯣꯏꯔꯝꯕ ꯍꯧꯔꯛꯏ ꯑꯗꯨꯝꯅ ꯃꯍꯥꯛꯅ ꯃꯨꯔꯨꯝ ꯁꯣꯟꯗꯨꯅ ꯂꯥꯏ ꯀꯧꯔꯛꯄ ꯑꯗꯨꯗ ꯃꯐꯝ ꯑꯗꯨꯋꯥꯏꯗ ꯅꯨꯡꯁꯤꯠ ꯀꯟꯅ ꯁꯤꯠꯄ ꯍꯧꯔꯛꯂꯤ ꯃꯐꯝ ꯑꯗꯨꯗ ꯍꯧꯔꯤꯕ ꯍꯪꯒꯥꯝ ꯄꯥꯝꯕꯤꯁꯤꯡ ꯑꯗꯣ ꯐꯦꯔꯦ ꯍꯥꯏꯗꯨꯅ ꯅꯣꯝꯂꯤ ꯃꯇꯝ ꯑꯗꯨꯗ ꯍꯣꯂꯥꯟꯅ ꯂꯥꯏ ꯄꯥꯏꯊꯔꯛꯄꯒꯤ ꯑꯣꯏꯔ ꯃꯥꯜꯂꯦ ꯅꯨꯡꯁꯤꯠ ꯁꯤꯠꯄ ꯍꯧꯔꯛꯑꯦ ꯃꯣꯏꯁꯨ
helicopter lak par karino ungi hei adum na wari sanadi ngai haujiti kunjamo hondo lairon chonba lepkhri aduga nahak lak labra adum na halak paduta max dolin amati haulan mokoi amaiba kunjamo honda yengi aduga akoi baduta mukoi lei na yengi masidagi di amaiba kunjamo honda makha tar I pore nahak lak labani na ai nangonda wafum khara haiki hari wafam mache nahak na yagadabani adum na haibadu da makoina ipu kana adano ipu ko wari sanari bidugo ai khoi busu walune video call dra keno on thu ne era ipu di tare khoi di tare karmaina bor ni gadu ibno ai icha sa na khoi ngak tang tumin leyu ko hoi ari madane ipu sina tawrisi ai khoi ge thawai wona pithu khidana tawrisi adum na makhoi ahumna murum wari sanari ngai amukasu kunjamohana pore adudi ai nangonda sintha ma piragi sintha sigi matungina nahak nga thabak tawgadabani karigumba ai na hariba thabak asi nahak nga tawdrabadi nahak awa phamda tagane haiba siri na sana khangjau ko adum na hairapadu ta holanna ipu gidi apa ba nikhre ai khodi nidi sumai tawde khoi lekai da haidokoni ko adum na hairapadu ta kunjamohando mamit tapna pangthurai aduga fare ibungo nakhoi ahum aina hauji kauriba laimu wasi ubada nakhoi kiba yadi aduna kiroi haina hana wasa uibo hera pu ekhoi bu yamna kigan bai taita sugumba laimu siti sama udana laklabani kedorage fare adudi ai nakhoi gi nasada nanthabirage ko asumna haraduna kunjam honna mukhoi ahum gi masa aduda nanthai matam aduda mukhoi ahumna mukhoi gi mangda lepiba laimu wado uri madu ubata dawlinna hola da phallamo songkhali oima karinu asiti haiduna mastaki di makna su hola da konselli matam aduda hola na karino toidubo nabani changda ya hadage haribro haiduna laukhalai maduda kunjama honna ai nakhoina aduma torobati yararoine se tumin phamu asumna hairakpaduda makhoi ahumna ipu aikhoina ukiba laimu singdudi asumanam ta kiri he adumna hairakpaduda kunjama honna ihe wa ngagar tumin phamomi adumna hairakpaduda makhoi ahum mamai nukhattabida tumin phamduna lei matamaduda kunjama honna murum leiwa mantra khara sonduna laimu aduga wari sanaki masidakiti laimu ado chatkhri matamaduda kunjama honna nakhoi ahumbu kiroi haidai thawna phabana sariba thawna na yawsiba nakhoina adumna kibagi magu utpaduda hauji laimu waduna aibu hat ka taramli buduna khoi uhodro ipu karigumba ikhoina kibagi saktam ulabadi makhoina hektamak laksilapro karigi laksandani makhoi dine aikhoi gi asengma tansa ngaiduna leiribani fare thabak asata nakhoi yawrabani nakhoi gi kanaba lahobada badu ai khangdi maramadu nakhoi leikai asida haidokpa suya yaroi karigumba hek haidokpada haujike laimu singaduna nakhoi phu nakhori mitlaga halan ngadoribani fare ko fare nakhoi su hallo ai su yumda hallage hoi ipu aikhoine kanamta da haidok charoi ai salasila oi asam na makhoi ahum do kaino haujiki dubo ai di amuktabo udri mamit pandi ne masam sangi asam na murum wari sinaduna makhoi adumak chakri kunjama honsu makhoi ahum na murum sunaduna chatkhibaduna munna yengduna lehawi adumna tawduna numit aduma hawkri mayamsu lila loiduna mayum ta hanakri khungangado unnubai mokchikri mathangi numitni ayuk anganba aduta holan marks amati dawlin college karai matamaduta holanna ngai khunei ta ngarang ngai khunu thengnari budubu manglo taibanglo amaiba kunjama hona lai chanabudubu madu akhodi asengna uhorabani ne hoi nei ngai khune lai sanaba mina lai sanaba ubasi aikoi bu punsi de kai so haina daine mai buduna hatli ka so haina daine oi ne aduna bu kanam ta haidok pa yaroi haidok pada mana sanari ba lai duna khauri mela ka halan gane dana ngarang dhap tawai dudi ngai khune dudi lai sibu tasing leiba jalo ihe leiba nantro ngarang kau thurai do leitraga bu kadai dagi kolaga lor doribano atu taragati maiba maibi singsi but chanaba hai but haibasi thawai makhallabaneba adu taragati moisi asiba hingatranba ngamina
ꯀꯗꯣꯝꯗꯒꯤ ꯄꯨꯁꯜꯂꯤꯕ ꯋꯥꯈꯜꯅꯣ ꯑꯗꯨꯅ ꯍꯥ ꯗꯣꯂꯤꯟ ꯅꯪꯒꯤ ꯀꯣꯛꯇꯨꯕꯨ ꯀꯔꯤ ꯀꯣꯛꯅꯣ ꯅꯪꯒꯤꯁꯤꯕꯨ ꯑꯁꯤꯕ ꯍꯤꯡꯀꯠꯍꯟꯅꯤꯡꯕꯒꯤ ꯋꯥꯔꯤꯔꯅꯦ ꯍꯣꯏꯅꯦꯍꯦ ꯈꯜꯂꯤꯕꯅꯤꯅꯦ ꯃꯃꯥꯡꯉꯩꯗ ꯑꯩꯈꯣꯏꯒꯤ ꯏꯄꯨ ꯑꯃ ꯁꯤꯈꯤꯗꯅ ꯃꯌꯥꯝꯅꯗꯤ ꯃꯗꯨ ꯃꯇꯣꯝꯇ ꯁꯤꯕꯅꯤꯅ ꯍꯥꯏꯖꯩꯗꯅ ꯃꯗꯨ ꯑꯩꯗꯤ ꯌꯥꯝꯅ ꯆꯤꯡꯅꯈꯤꯕꯅꯤ ꯑꯗꯨꯒꯤꯁꯨ ꯃꯊꯛꯇ ꯏꯄꯨꯗꯨꯅ ꯑꯩꯉꯣꯟꯗ ꯍꯥꯏꯔꯝꯃꯤ ꯃꯥꯒꯤ ꯌꯥꯝꯂꯕ ꯁꯅꯥ ꯂꯨꯄꯥ ꯎꯄꯨ ꯃꯌꯥꯝ ꯑꯃ ꯍꯧꯖꯤꯛ ꯂꯩꯅꯨꯡꯗ ꯐꯨꯝꯃꯒ ꯂꯩ ꯍꯥꯏꯗꯅ ꯃꯥꯁꯤ ꯖꯄꯥꯟ ꯂꯥꯟ ꯅꯪꯈꯤꯕ ꯏꯄꯨꯅꯤ ꯉꯍꯥꯟꯋꯥꯏꯗ ꯖꯄꯥꯟ ꯂꯥꯟꯗ ꯏꯝꯐꯥꯜꯗ ꯅꯩꯈꯤꯕꯗꯣ ꯑꯗꯨꯒꯤ ꯃꯇꯝꯗꯒꯤ ꯂꯩꯔꯛꯄ ꯏꯄꯨꯅꯤ ꯃꯥꯅ ꯍꯥꯏꯕꯗ ꯃꯥꯁꯦ ꯏꯅꯥ ꯌꯥꯝꯅ ꯈꯨꯜꯂꯝꯃꯤ ꯍꯥꯏ ꯃꯤꯅꯅꯦ ꯃꯉꯣꯟꯗ ꯁꯅꯥ ꯕꯟꯗꯨꯛ ꯊꯝꯃꯒ ꯁꯦꯟꯗꯣꯏ ꯁꯥꯜꯂꯝꯃꯤ ꯍꯥꯏ ꯖꯄꯥꯟ ꯂꯥꯟ ꯇꯧꯔꯛꯄꯗꯨꯗꯒꯤꯗꯤ ꯃꯥꯁꯨ ꯄꯥꯈꯠꯇꯅ ꯕꯣꯛꯁ ꯑꯃꯗ ꯍꯥꯞꯆꯜꯂꯒ ꯂꯩꯅꯨꯡꯗ ꯐꯨꯝꯖꯤꯟꯈꯤꯕꯅꯤ ꯍꯥꯏ ꯃꯗꯨꯒꯤ ꯃꯐꯝꯗꯣ ꯏꯄꯨꯗꯨꯗꯤ ꯈꯪꯉꯤ ꯍꯥꯏ ꯑꯗꯨꯅ ꯃꯥ ꯁꯤꯈ꯭ꯔꯕꯅꯤna ꯀꯅꯥꯝꯇꯅ ꯈꯪꯈꯤꯗ꯭ꯔꯦꯗꯅ ꯑꯗꯣ ꯑꯁꯤꯕꯗꯨ ꯍꯤꯡꯀꯠꯍꯟꯕ ꯉꯝꯃꯗꯤ ꯏꯄꯨꯗꯨ ꯍꯤꯡꯀꯠꯍꯜꯂꯒ ꯌꯥꯏꯗꯅ ꯑꯩꯈꯣꯏꯅ ꯁꯅꯥꯄꯥꯗ ꯂꯧꯕ ꯅꯣꯏꯒꯤ ꯏꯄꯨ ꯃꯩ ꯊꯥꯗꯣꯛꯈ꯭ꯔꯕ ꯎꯠ ꯑꯣꯜꯂꯕ ꯑꯗꯨꯕꯨ ꯀꯃꯥꯏ ꯍꯤꯡꯀꯠꯂꯛꯀꯗꯣꯔꯤꯕ ꯍꯥ ꯍꯤꯡꯗꯅ ꯂꯥꯛꯑꯦꯅ ꯈꯜꯂꯣꯅꯦ ꯋꯥꯔꯤ ꯁꯥꯟꯅꯕ ꯉꯝꯒꯗꯣꯔꯤꯕ꯭ꯔꯣ ꯑꯁ ꯑꯩꯈꯣꯏꯒꯤ ꯏꯄꯨꯗꯣ ꯃꯩꯇꯩ ꯄꯨꯡꯁꯦꯡꯅꯤ ꯑꯗꯨꯅꯅꯦ ꯃꯥ ꯁꯤꯕꯗꯅꯦ ꯄꯣꯂꯣꯏꯈꯤꯔꯤꯌꯦ ꯐꯨꯝꯃꯤ ꯄꯦꯅꯥ ꯂꯦꯜꯂꯒ ꯄꯨꯊꯣꯛꯏꯅꯤ ꯏꯕꯨꯡꯉꯣ ꯑꯣ ꯑꯩꯈꯣ ꯃꯩꯇꯩ ꯑꯩꯈꯣꯏꯒꯤ ꯆꯠꯅꯕꯤꯗꯗꯤ ꯄꯦꯅꯥ ꯂꯦꯜꯂꯒ ꯑꯁꯤꯕ ꯊꯥꯡꯗꯣꯛꯄꯖꯥꯠꯂꯣ ꯊꯥꯡꯗꯣꯛꯏ ꯄꯨꯡꯖꯥꯟ ꯇꯧꯔꯒ ꯊꯥꯡꯗꯣꯛꯏꯕꯁꯤꯅ ꯃꯣꯏꯒꯤ ꯒꯧꯔ ꯙꯔꯃꯒꯤꯅꯤ ꯑꯗꯨꯒ ꯃꯩꯇꯩꯒꯤ ꯁꯤꯕ ꯀꯥꯟꯗꯗꯤ ꯄꯦꯅꯥ ꯂꯦꯜꯂꯒ ꯊꯥꯡꯗꯣꯛꯀꯅꯤ ꯑꯗꯨꯒ ꯌꯨꯝꯒꯤ ꯍꯤꯡꯈꯣꯜ ꯃꯇꯣꯟꯗ ꯐꯨꯝꯅꯕ ꯖꯥꯠꯅꯤꯗ ꯑꯣ ꯆꯍꯤ ꯀꯌꯥꯃꯨꯛ ꯁꯨꯔꯒꯦ ꯆꯍꯤ 5, 6, 10ꯃꯨꯛꯇꯤ ꯁꯨꯔꯝꯃꯗ꯭ꯔꯥ ꯑꯩꯅ ꯄꯨꯡꯀꯛ ꯆꯥꯎꯔꯛꯄꯗ ꯁꯤꯈꯤꯕꯅꯤꯅꯦ ꯏꯄꯨꯗꯣ ꯑꯣ ꯑꯗꯨꯗꯤ ꯃꯥꯏꯕꯗꯒꯤ ꯃꯟꯇ꯭ꯔꯗꯨ ꯂꯧꯔꯒ ꯑꯩꯈꯣꯏꯁꯨ ꯑꯁꯤꯕꯗꯣ ꯍꯤꯡꯀꯠꯍꯜꯂꯒ ꯃꯐꯝꯗꯨ ꯇꯥꯟꯁꯤ ꯁꯤꯔꯕ ꯅꯪ ꯍꯥꯏꯁꯤ ꯍꯣꯏꯃꯤ ꯑꯗꯨꯅꯦꯃꯤ ꯍꯣꯂꯟ ꯑꯃꯗꯤ ꯇꯧꯂꯤꯟꯅ ꯁꯥꯟꯅꯔꯤꯕ ꯋꯥꯔꯤ ꯑꯗꯣ ꯉꯁꯥꯏꯗꯒꯤ ꯇꯥꯔꯤꯕ ꯃꯥꯛꯁꯅ ꯌꯥꯔꯦꯗ ꯅꯕꯥꯅꯤꯒꯤꯗꯣ ꯌꯥꯔꯦ ꯋꯥꯔꯦ ꯀꯅꯥꯅꯕꯨ ꯃꯗꯨꯒꯨꯝꯕ ꯊꯕꯛꯇꯨꯕꯨ ꯇꯧꯅꯒꯦ ꯑꯣꯏꯔꯣꯏ ꯄꯥꯔꯣꯏꯗꯕ ꯑꯗꯨ ꯑꯣꯏꯔꯗꯤ ꯄꯦꯔꯥꯃꯤꯠꯇ ꯂꯩꯔꯤꯕ ꯊꯋꯥꯏꯄꯟꯗꯣ ꯂꯣꯏ ꯀꯧꯊꯣꯛꯑꯒ ꯅꯣꯏꯅ ꯄꯦꯔꯥꯃꯤꯠ ꯁꯥꯔꯤꯁꯦ ꯀꯃꯥꯏꯅ ꯇꯧꯔ ꯁꯥꯈꯤꯕꯅꯣ ꯃꯅꯨꯡꯗ ꯀꯔꯤ ꯂꯩꯗꯣ ꯍꯪ ꯌꯥꯔꯦꯅꯦ ꯑꯣꯏꯔꯣꯏ ꯄꯥꯔꯣꯏꯗꯕ ꯑꯣꯏꯔꯣꯏꯗꯕ ꯍꯥꯏꯅꯣ ꯉꯔꯥꯡ ꯅꯪꯒꯤ ꯅꯃꯥꯒ ꯅꯠꯇ꯭ꯔꯣ ꯕꯨꯠ ꯀꯧꯊꯣꯛꯏꯗꯣ ꯕꯨꯠꯇꯨꯗ ꯑꯩꯈꯣꯏꯅ ꯅꯤꯅꯤꯡꯕ ꯕꯣꯔ ꯅꯤꯕ ꯌꯥꯏ ꯍꯪꯅꯤꯡꯕ ꯍꯪꯕ ꯌꯥꯏ ꯍꯥꯏꯗꯨꯗꯤ ꯃꯣꯏꯗ ꯍꯪꯉꯗꯤ ꯂꯣꯏ ꯈꯪꯅꯤ ꯀꯩꯅꯣ ꯑꯗꯨꯕꯨꯗꯤ ꯆꯨꯝꯕ ꯑꯗꯨꯕꯨ ꯃꯤꯒꯤ ꯁꯤꯈ꯭ꯔꯕ ꯊꯋꯥꯏ ꯑꯃꯗ ꯕꯨꯠ ꯄ꯭ꯔꯦꯠ ꯑꯃꯒꯤ ꯊꯋꯥꯏ ꯍꯥꯞꯆꯤꯟꯕ ꯍꯥꯏꯕꯁꯤ ꯑꯔꯥꯏꯕꯗꯤ ꯅꯠꯇꯦ ꯅꯣꯏꯅ ꯂꯥꯏꯗ ꯑꯣꯏꯅ ꯀꯧꯊꯣꯛꯑꯒ ꯍꯪꯕꯅ ꯍꯪꯕ ꯑꯃꯅꯤ ꯂꯥꯏꯗꯨ ꯀꯧꯊꯣꯛꯑꯗꯤ ꯂꯥꯏꯗꯨꯒꯤ ꯆꯥꯛꯊꯥꯛ ꯄꯤꯌꯨ ꯍꯥꯏꯔꯣꯏꯗ꯭ꯔꯣ ꯑꯁꯤꯕ ꯀꯧꯊꯣꯛꯄ ꯑꯗꯨꯗꯤ ꯃꯐꯝꯗꯨ ꯃꯣꯏꯅ ꯇꯥꯜꯂꯛꯀꯗꯧꯔꯤꯕꯅꯤ ꯕꯨꯠ ꯀꯧꯊꯣꯛꯄ ꯍꯥꯏꯗꯨꯗꯤ ꯑꯩꯈꯣꯏꯗ ꯑꯣꯟꯁꯤꯜꯂꯛꯄꯁꯨ ꯌꯥꯔꯤ ꯄꯣꯠꯅꯤꯗ ꯅꯪꯅ ꯑꯁꯤꯕ ꯀꯧꯊꯣꯛꯄꯗꯨꯗꯤ ꯀꯣꯟꯁꯤꯜꯂꯛꯑꯣꯏꯗ꯭ꯔꯥ ꯍꯥꯏꯁꯦ ꯍꯩꯃꯥ ꯑꯁꯤꯕꯗꯨꯅ ꯗꯞ ꯇꯧꯔꯛꯑꯁꯨ ꯑꯩꯈꯣꯏꯅ ꯑꯃꯨꯛ ꯍꯟꯅ ꯍꯥꯠꯇꯣꯛꯄ ꯌꯥꯏꯗꯅ ꯑꯁ ꯐꯖꯩꯌꯦ ꯍꯣꯂꯥꯟ ꯅꯪꯒꯤ ꯋꯥꯈꯜꯁꯤꯁꯨ 이보 ꯑꯣꯏꯗꯤ ꯑꯣꯏꯔꯣꯏꯗꯕ ꯑꯁ ꯑꯣꯏꯅꯦꯃꯤ ꯑꯗꯨ ꯑꯣꯏꯔꯒꯅ ꯕꯨꯠꯇꯨ ꯍꯥꯟꯅ ꯀꯧꯊꯣꯛꯑꯒ ꯌꯦꯡꯉꯁꯤꯔꯣ ꯃꯁꯤ ꯆꯠꯅꯅꯒ ꯍꯥꯏꯅꯤ ꯆꯠꯅꯅ ꯍꯥꯏꯕ ꯅꯠꯇꯦꯃꯤ ꯑꯁꯦꯡꯕꯅꯤ ꯑꯩꯅ ꯍꯥꯏꯔꯤꯁꯦ ꯑꯣꯏꯁꯦ ꯐꯔꯦꯁꯦ ꯇꯥꯎꯔꯦꯟ ꯅꯣꯏꯒꯤ ꯏꯄꯨ ꯍꯤꯡꯀꯠꯍꯟꯕꯤ ꯋꯥꯔꯤꯗꯨ ꯃꯗꯨ ꯀꯣꯟꯅ ꯈꯟꯅꯁꯤ ꯂꯥꯏꯗꯨ ꯍꯥꯟꯅ ꯀꯧꯊꯣꯛꯂꯒ ꯌꯦꯡꯉꯁꯤ ꯂꯥꯏꯗꯨ ꯀꯧꯊꯣꯛꯄꯗ ꯀꯔꯤꯒꯨꯝꯕ ꯊꯣꯛꯂꯛꯂꯕ ꯑꯗꯨ ꯑꯣꯏꯇꯥꯔꯒꯗꯤ ꯃꯣꯏꯒꯤ ꯏꯄꯨꯒꯤ ꯊꯋꯥꯏꯗꯨꯒ ꯋꯥꯔꯤ ꯁꯥꯟꯅꯕ ꯄꯥꯝꯃꯦꯗꯅ ꯍꯥꯏꯔꯒ ꯂꯣꯏꯔꯦ ꯑꯗꯨ ꯑꯣꯏꯔꯗꯤ ꯇꯥꯎꯔꯦꯟ ꯅꯣꯏꯒꯤ ꯏꯄꯨꯒꯤ ꯊꯋꯥꯏꯗꯨ ꯂꯥꯛꯂꯕꯗꯤ ꯋꯥꯔꯤ ꯁꯥꯇꯥꯏ ꯁꯥꯟꯅꯕ ꯌꯥꯔꯦꯗꯅ ꯃꯐꯝꯗꯨꯁꯨ ꯈꯪꯒꯅꯤ ꯆꯨꯝꯃꯤꯅꯦ ꯑꯗꯨꯁꯨ ꯐꯔꯦꯁꯦ ꯑꯗꯨꯗꯤ ꯃꯟꯇ꯭ꯔꯗꯨꯗꯤ ꯑꯩꯈꯣꯏꯅ ꯈꯪꯕ ꯅꯠꯇꯦ ꯀꯅꯥꯗꯤ ꯂꯧꯗꯣꯔꯤꯕ ꯑꯗꯨꯒꯤꯗꯤ ꯉꯔꯥꯡ ꯂꯥꯏ ꯀꯧꯊꯣꯛꯄ ꯏꯄꯨ ꯀꯨꯟꯖꯝꯕꯍꯣꯟꯗꯒꯤ ꯂꯧꯔꯒ ꯂꯣꯏꯔꯦ ꯀꯩꯅꯣ ꯍꯣꯏꯍꯦ ꯑꯗꯨꯁꯨ ꯆꯨꯝꯃꯤꯅꯦ ꯐꯔꯦꯁꯦ ꯑꯩꯈꯣꯏ ꯁ꯭ꯀꯨꯜ ꯍꯜꯂꯒꯅꯦ ꯍꯦꯛꯇ ꯏꯄꯨ ꯀꯨꯟꯖꯝꯕꯍꯣꯟꯒꯤ ꯃꯅꯥꯛꯇ ꯆꯠꯂꯁꯤ ꯑꯗꯨꯅ ꯐꯔꯅꯤ ꯑꯁꯨꯝꯅ ꯃꯈꯣꯏ ꯑꯍꯨꯝ ꯋꯥꯔꯤ ꯋꯥꯇꯥꯏ ꯁꯥꯟꯅꯔꯕ ꯃꯇꯨꯡ ꯃꯈꯣꯏ ꯀꯣꯂꯦꯖ ꯑꯗꯨꯗ ꯆꯪꯗꯨꯅ ꯀ꯭ꯂꯥꯁ ꯌꯥꯎꯈꯤ ꯀꯣꯂꯦꯖ ꯃꯇꯝ ꯂꯣꯏꯔꯕꯒꯤ ꯇꯨꯡꯗ ꯃꯈꯣꯏ ꯑꯍꯨꯝ ꯑꯃꯨꯛ ꯍꯟꯅ ꯌꯨꯝꯂꯣꯝꯗ ꯍꯜꯂꯛꯏ ꯌꯨꯝꯗ ꯍꯜꯂꯛꯄꯗꯁꯨ ꯑꯗꯨ ꯃꯉꯥꯏ ꯂꯥꯏ ꯀꯧꯊꯣꯛꯄꯒꯤ ꯋꯥꯔꯤ ꯉꯥꯛꯇꯅꯤ ꯃꯈꯣꯏꯅ ꯁꯥꯟꯅꯔꯤꯕꯁꯤ ꯉꯔꯥꯡꯒꯤ ꯑꯗꯨꯒꯨꯝꯅ ꯃꯨꯁꯤꯟ ꯃꯨꯟꯅ ꯋꯥꯡꯗ꯭ꯔꯤꯡ ꯋꯥꯡꯕ ꯃꯁꯝ ꯏꯐꯥ ꯐꯥꯕ ꯂꯥꯏꯃꯨ ꯑꯃ ꯃꯈꯣꯏꯒꯤ ꯃꯃꯥꯡꯗ ꯊꯣꯛꯂꯛꯂꯕꯗꯤ ꯀꯝꯗꯧꯕ ꯍꯥꯏꯗꯨꯅ ꯋꯥꯔꯤ ꯁꯥꯟꯅꯔꯤ ꯑꯗꯨꯕꯨ ꯍꯣꯔꯦꯟꯗꯤ ꯌꯨ ꯇꯞ ꯇꯞꯅ ꯊꯛꯆꯤꯜꯂꯒ ꯇꯧꯒꯗꯕꯅꯤ ꯁꯨꯀꯤ ꯀꯤꯔꯣꯏ ꯍꯥꯏꯗꯨꯅ ꯃꯈꯣꯏ ꯋꯥꯔꯤ ꯁꯥꯟꯅꯔꯤ ꯑꯁꯨꯝꯅ ꯇꯧꯗꯨꯅ ꯃꯈꯣꯏ ꯃꯌꯨꯝ ꯌꯧꯅꯔꯤ ꯃꯌꯨꯝꯗꯒꯤ ꯑꯃꯨꯛ ꯅꯨꯃꯤꯗꯥꯡ ꯋꯥꯏꯔꯝ ꯑꯗꯨꯗ ꯊꯣꯛꯂꯛꯂꯒ ꯑꯃꯥꯏꯕ ꯀꯨꯟꯖꯝꯕꯍꯣꯟꯒꯤ ꯃꯌꯨꯝꯗ ꯂꯥꯛꯏ ꯃꯇꯝꯗꯨꯗ ꯑꯃꯥꯏꯕ ꯀꯨꯟꯖꯝꯕꯍꯣꯟꯗꯤ ꯁꯨꯃꯥꯡꯗ ꯐꯧꯔꯥ ꯁꯥꯗꯨꯅ ꯂꯩꯔꯝꯃꯤ ꯃꯇꯝ ꯑꯗꯨꯗ ꯃꯈꯣꯏ ꯑꯍꯨꯝꯅ ꯆꯪꯉꯛꯄ ꯑꯗꯨꯗ ꯀꯨꯟꯖꯝꯕꯍꯣꯟꯅ ꯀꯔꯤ ꯑꯃꯨꯛ ꯇꯧꯔꯨꯕꯖꯥꯠꯅꯣ ꯉꯔꯥꯡꯒꯤ ꯊꯧꯗꯣꯛ ꯑꯗꯨꯗ ꯃꯈꯣꯏꯅ ꯀꯔꯤ ꯈꯪꯍꯧꯔꯕꯖꯥꯠꯅꯣ ꯍꯥꯏꯗꯨꯅ ꯃꯁꯥꯗꯣ ꯏꯄꯥ ꯄꯥꯈꯠꯂꯤ ꯃꯁꯤꯗꯒꯤꯗꯤ ꯀꯨꯟꯖꯝꯕꯍꯣꯟꯅ
Kayone na khoy hum haunaraga laklibasibo kaidoragene noibu ngarangi nupa masa sing du natro hoi mani pu oh phamu kaidoraba ipu ngarang ipu lai ko thopa adugi mantra do lawge haina lai ni I kaya da lai na hari banu ye bunase hoi madu bu icham jam na ko de het pitho gadro machong pat nai da ba as ipu akoi su lai ko tholaga sana ba yai kenu lai tu kau tholaga aikoina hange khanba karigumba put khar lei deba adugini adu weragana aina kau tholaga nakhoina hanghoudara ipu madu kya nungai roida masidi aikhoigi oiba privacy ni natrai ta mane privacy ni ado ibungo khoi hari ba lewa mantra adudi nakhoina sijinabadi yaroi makhoina ek sijin narubada nakhoi awapumda tagadoribani na tawhoidaba thabak kaya ma mathang tarokadoribani nakoidi puning wakhal lepjibani madugi su mathakta nakoidi chinjak kamibani aikhoina adugumba ma tawge hairabati chinjak kakkadabani ko aduna nakoina kauthokpa haibadu madi yaroi aide tawraga wari watai sanaba haibadu madi khara khanaba yai ipu kadar taw ipunu taw thabak kodima aikhoina lekai da haidolabadi ipu su awaphamda tagani ne haidu ne ngamadi haidu khubak sida na thawai du kautholaga ganja naibagum naibada thongal jobada sigedaba noina su is ipu tongol ko domaina hey tolen athmana sum sagrodi yaroine ai haigese ipu sumdo bani akhoi ki imanaba dolin se magi mapudu unaningba yam nuksiba adu gi mapudu kauthoke dana khanba adu gi ni da nakhoi gi si kraba mi amagi thawai kaugi sinine hoi ipu odumai haidare yaroi si kraba mi amagi thawai kau bai base araiba manati ko karigumba madu hek tawrubada nakhoi awa phamda taga doribani awa phamda tabda natana nakhoi loina mak sigadoribani ne arembada madu tawhoidaba thabakni karigino ni ipu aigi ipu duna hikni matamdati aibu yamaluna tawjarambani aduga karigidamta mana aibu sinanaba khangadoribano ai apangbo nangi napududi ngahana atopa sangsara amada saksakrabani angang macha wondana laikhrabani na hoina kaubuda lakadoribadudi napugi thawai sarga atopa lairamlenda leiba butpret amana lakadoribani ne maruda nangna karigumba nakhoigi ipuduni haidana matung illurabadi awa phamda tagadoribani makhoina hek lakpaga noyase kari tawgadabano haiba kawhangadoribani khangalloidoribani tarang marang amada lehangadoribani mado tawhaidaba thabak ni bungo na thwai mangna tokani ko as ipu aikhoida thoningba thoksu kedoroge amukta di pibiu kedoroge mantra do yaroi chalo swaida ne chabeng ngangdan lerano ko nayum mai kai pango ko o ipu aikhoina phajana hari ngasida yahobuna fagani da yadraga kedauge ba kedauge haibino aibo ahingda laklaga khawri metki hairibro natragana aigi leiriba lewa mantra laik singdu huge hairibro era ahanna dana phawuga bateda khangni ipur ngarang tawkiba singdo club ta haidoge khangniba hai chasilo asumna hairaga holan amadi marks dolin mukhoi ahum yamma sauna kunjama holge yumdagi thol'i matamadu da kunjama hona khalli masigi nupa macha singsi karigumba bera khara lakadori se makhoida aki akhang khara pihoutrabadi aingoda bera lakani as thuna wai jingadori da lewa mantra du seran tran khara haijil lamaga na khoidi arasi sanga chabarina yadribani tra hairam dong moidi tawrisi asam na khallaga kunjo mohon to magi thabak adu da mai wan sidra lehori somdana manaba ahum to yamna sauna ngang dun lai matamadu ta marksna ita madugi amai bado sak yamna khauti magi lyric singdu aikhoi numidang huran siro lyric singdu huralaga nang di kamdona pawa haigadoriba ha moi ki lyric tubu nang pawa haigadro era kadobe hairuduno aikhoi like da misiri ojabu madudi aikhoi ki lyric kadi madarakada mande nangbo hana ukhrabo udriga sukhangbodo kana dese more na hingne aikhoi magi mayumda changagane lyric singdu huralasi adugane hektamak try tawrasi ngaikone
ꯃꯥꯒꯤ ꯀꯥꯗ ꯂꯩ ꯍꯥꯏꯕꯁꯤꯕꯨ ꯅꯈꯣꯏꯕꯨ ꯈꯪꯕ꯭ꯔꯣ? ꯑꯦ, ꯍꯧꯖꯤꯛꯇ ꯃꯥꯏꯕꯗꯨꯅ ꯍꯥꯏꯈ꯭ꯔꯤꯗꯨꯗꯤ ꯑꯩꯒꯤ ꯀꯥꯗ ꯂꯩꯔꯤꯕ ꯂꯥꯏꯔꯤꯛꯁꯤꯡꯗꯨ ꯍꯨꯔꯥꯟꯒꯦ ꯍꯥꯏꯕ꯭ꯔꯣ ꯍꯥꯏꯗꯅ꯫ ꯑꯦ, ꯃꯗꯨꯒꯤ ꯑꯃꯥꯏꯕꯗꯨꯁꯨꯅꯦ ꯄꯪꯉꯤꯔꯥ ꯁꯤꯡꯉꯤꯔꯥ ꯅꯠꯇ꯭ꯔꯒꯅ ꯃꯗꯨ ꯍꯥꯏꯗꯣꯛꯂꯤꯕꯗꯨ ꯑꯩꯈꯣꯏ ꯂꯥꯛꯅꯕ ꯀꯗꯔ ꯑꯃꯔꯥ ꯀꯩꯅꯣꯝꯗꯤ ꯇꯧꯔꯤꯌꯦ꯫ ꯑꯣꯏꯅꯤꯡꯒꯨꯝꯕ ꯑꯣꯏꯁꯅꯨ, ꯑꯩꯈꯣꯏ ꯅꯝꯗꯨꯅ ꯂꯧꯗꯕ ꯌꯥꯗꯕꯅꯤ꯫ ꯑꯗꯨꯗꯤ ꯍꯣꯔꯦꯟ ꯄꯨꯡ ꯀꯌꯥ ꯇꯧꯁꯦꯕ? ꯈꯔ ꯊꯦꯡꯗꯔꯛꯄ ꯄꯨꯡ 3 ꯑꯗꯨꯋꯥꯏ ꯇꯧꯁꯤ꯫ ꯅꯣꯡꯉꯥꯜꯂꯝꯗꯥꯏꯗꯨꯗ ꯀꯩꯗꯧꯒꯗꯣꯏꯕ? ꯑꯁ, ꯑꯗꯨ ꯑꯣꯏꯔꯒꯅ ꯄꯨꯡ 1 ꯑꯗꯨꯋꯥꯏ ꯇꯧꯔ ꯂꯣꯏꯔꯦ ꯀꯩꯗꯧꯔꯒꯦ? ꯌꯥꯔꯦꯀꯣ, ꯇꯨꯝꯕ ꯅꯨꯡꯉꯥꯏꯈꯠꯂꯛꯄ ꯃꯇꯝꯅꯤ꯫ 12 ꯇꯧꯔꯁꯤ꯫ ꯑꯣꯀꯦ ꯑꯣꯀꯦ, 12ꯗ ꯁꯣꯏꯅꯗꯕꯤ꯫ ꯑꯁꯨꯝꯅ ꯃꯈꯣꯏ ꯑꯍꯨꯝ ꯄꯨꯡ 12ꯗ ꯑꯃꯥꯏꯕ ꯀꯨꯟꯖꯃꯣꯍꯟꯒꯤ ꯃꯌꯨꯝꯗ ꯍꯨꯔꯥꯟꯕ ꯆꯠꯁꯤ ꯍꯥꯏꯅꯗꯨꯅ ꯃꯈꯣꯏ ꯁꯦꯝ ꯁꯥꯗꯨꯅ ꯂꯩꯈꯤ꯫ ꯅꯨꯃꯤꯠ ꯑꯗꯨꯒꯤ ꯅꯨꯃꯤꯗꯥꯡꯅꯤ꯫ ꯑꯃꯥꯏꯕ ꯀꯨꯟꯖꯃꯣꯍꯟꯗꯨꯁꯨ ꯃꯁꯥꯗꯣ ꯏꯆꯤꯡ ꯆꯤꯡꯅꯩ, ꯍꯥꯏꯅꯤꯡ ꯍꯔꯥꯎꯗꯦ꯫ ꯀꯔꯤꯒꯨꯝꯕ ꯅꯍꯥꯁꯤꯡ ꯑꯗꯨꯅ ꯀꯔꯤꯒꯨꯝꯕ ꯀ꯭ꯂꯕꯇ ꯍꯥꯏꯗꯣꯛꯂꯨꯔꯕꯗꯤ ꯃꯍꯥꯛ ꯑꯋꯥꯐꯝꯗ ꯇꯥꯒꯗꯧꯔꯤꯕꯅꯤ꯫ ꯃꯔꯝ ꯑꯗꯨꯅ ꯃꯈꯣꯏ ꯃꯃꯥꯟꯅꯕ ꯑꯍꯨꯝ ꯑꯗꯣ ꯃꯈꯣꯏꯕꯨ ꯀꯤꯍꯟ ꯈꯪꯍꯟꯗꯕ ꯌꯥꯗꯦ ꯈꯜꯂꯗꯨꯅ ꯃꯍꯥꯛ ꯉꯁꯤꯁꯨ ꯂꯥꯏ ꯁꯥꯟꯅꯕ ꯆꯠꯇꯕ ꯌꯥꯗꯦ ꯈꯜꯂꯗꯨꯅ ꯃꯍꯥꯛꯁꯨ ꯁꯦꯝ ꯁꯥꯗꯨꯅ ꯂꯩꯈꯤ꯫ ꯑꯁꯨꯝꯅ ꯇꯧꯗꯨꯅ ꯃꯇꯝ ꯑꯗꯨ ꯍꯧꯈ꯭ꯔꯤ꯫ ꯑꯍꯤꯡꯒꯤ ꯃꯇꯝ ꯑꯗꯨꯗ ꯑꯃꯥꯏꯕ ꯀꯨꯟꯖꯃꯣꯍꯟꯗꯣ ꯂꯥꯏ ꯀꯧꯊꯣꯛꯄ ꯁꯥꯟꯅꯅꯕꯒꯤꯗꯃꯛꯇ ꯂꯧꯕꯨꯛꯂꯣꯝꯗ ꯂꯥꯛꯏ꯫ ꯉꯍꯥꯟꯗꯕꯨ ꯂꯤꯂꯥ ꯇꯧꯕꯒꯤ ꯃꯤ ꯄꯨꯝꯅꯃꯛ ꯂꯤꯂꯥꯗ ꯃꯥꯏ ꯑꯣꯟꯁꯤꯟꯅꯈꯤꯕꯅꯤꯅ ꯃꯍꯥꯛꯅ ꯀꯅꯥꯁꯨ ꯎꯔꯔꯣꯏ ꯊꯦꯡꯅꯔꯔꯣꯏ ꯈꯜꯂꯗꯨꯅ ꯈꯔ ꯉꯟꯅ ꯂꯥꯛꯈꯤꯕꯒꯤ ꯋꯥꯅꯤ꯫ ꯑꯗꯨꯕꯨ ꯉꯁꯤꯗꯤ ꯃꯤ ꯄꯨꯝꯅꯃꯛ ꯃꯥꯒꯤ ꯃꯥꯒꯤ ꯃꯌꯨꯝꯗ ꯂꯩꯅꯕꯅꯤꯅ ꯃꯤꯅ ꯎꯈꯤꯕꯁꯨ ꯌꯥꯏ ꯍꯥꯏꯗꯨꯅ ꯑꯊꯦꯡꯕ ꯃꯇꯝ ꯐꯥꯎꯕ ꯉꯥꯏꯔꯒ ꯄꯨꯡ 12 ꯇꯥꯔꯛꯄ ꯑꯗꯨꯋꯥꯏꯗ ꯃꯍꯥꯛ ꯂꯧꯕꯨꯛꯇ ꯂꯥꯛꯇꯨꯅ ꯂꯥꯏ ꯁꯥꯟꯅꯔꯤꯕꯅꯤ꯫ ꯁꯣꯝꯗꯅ ꯀꯝꯗꯧꯔꯤ? ꯃꯃꯥꯟꯅꯕ ꯑꯍꯨꯝ ꯑꯗꯨꯁꯨ ꯌꯨ ꯈꯔ ꯈꯔ ꯊꯛꯆꯜꯂꯒ ꯑꯃꯥꯏꯕ ꯀꯨꯟꯖꯃꯣꯍꯟꯒꯤ ꯃꯌꯨꯝꯗ ꯂꯥꯏꯔꯤꯛ ꯍꯨꯔꯥꯟꯕ ꯂꯥꯛꯂꯤꯕꯅꯤ ꯍꯥꯏꯗꯨꯅ ꯂꯥꯛꯂꯤ꯫ ꯃꯈꯣꯏ ꯑꯍꯨꯝꯅ ꯂꯥꯛꯄ ꯃꯇꯝꯗ ꯀꯣꯟꯊꯣꯡ ꯑꯗꯣ ꯂꯣꯟꯗꯨꯅ ꯂꯩꯔꯝꯃꯤ꯫ ꯃꯇꯝ ꯑꯗꯨꯗ ꯍꯣꯂꯥꯟꯅ, "ꯍꯩ, ꯀꯣꯟꯊꯣꯡ ꯆꯪꯉꯝꯗꯥꯏ ꯑꯁꯤꯗꯤ ꯂꯥꯏꯕꯛ ꯀꯠꯀꯗꯕꯅꯤ꯫ ꯑꯩꯈꯣꯏꯅ ꯆꯪꯂꯤꯕ ꯊꯕꯛ ꯑꯁꯤ ꯃꯥꯡꯒꯣꯜ ꯑꯣꯏꯖꯔꯒꯦ ꯍꯥꯏꯗꯨꯅ." "ꯑꯣ, ꯑꯗꯨꯃꯥꯏꯅ ꯇꯧꯅꯕ꯭ꯔꯣ?" "ꯇꯧꯅꯕꯅꯤ꯫ ꯁꯦꯁ, ꯊꯥꯏꯅ ꯍꯨꯔꯥꯟꯕꯒ ꯌꯥꯝ ꯆꯠꯂꯛꯄ ꯃꯥꯜꯂꯤꯀꯣ." "ꯈꯔ ꯇꯧꯔꯦ ꯍꯥꯏꯇꯥꯔꯦ." "ꯁꯤ ꯌꯥꯔꯁꯦ, ꯐꯥꯒꯤ ꯇꯧꯔꯨꯅꯨ, ꯆꯪꯉꯁꯤ." ꯑꯁꯨꯝꯅ ꯃꯈꯣꯏ ꯂꯥꯏꯕꯛ ꯀꯠꯇꯨꯅ ꯄꯥꯛꯊꯗꯨꯅ ꯀꯅꯥ ꯀꯅꯥ ꯎꯕꯖꯥꯠꯅꯣ ꯍꯥꯏꯗꯨꯅ ꯌꯦꯡꯗꯨꯅ ꯆꯪꯉꯛꯏ꯫ ꯊꯥꯕꯜꯁꯨ ꯌꯥꯝꯅ ꯐꯔꯤ, ꯄꯨꯡꯉꯥꯟ ꯉꯥꯟꯕ ꯍꯥꯏꯕꯗꯨ ꯑꯣꯏꯔꯤ꯫ ꯃꯈꯣꯏ ꯑꯍꯨꯝ ꯑꯁꯨꯝ ꯆꯪꯁꯜꯂꯛꯂꯒ ꯃꯤꯒꯤ ꯌꯦꯅꯈꯥ ꯑꯗꯨꯗ ꯃꯨꯔꯨꯝ ꯃꯨꯔꯨꯝ ꯋꯥꯔꯤ ꯁꯥꯟꯅꯩ꯫ "ꯑꯗꯣ ꯑꯩꯈꯣꯏ ꯀꯗꯥꯏ ꯆꯪꯁꯤ ꯍꯥꯏꯅꯣ?" "ꯎꯆꯦꯛ ꯋꯥꯌꯥ ꯑꯣꯜꯂꯒ ꯄꯥꯏꯁꯤꯟꯕ ꯌꯥꯕꯁꯨ ꯅꯠꯇꯦ꯫ ꯃꯅꯤꯡ ꯃꯃꯥꯡ ꯄꯨꯝꯅꯃꯛ ꯊꯣꯡ ꯂꯣꯏꯅꯃꯛ ꯂꯣꯜꯂꯤ꯫ ꯊꯣꯡꯅꯥꯎꯗ ꯆꯪꯕ ꯌꯥꯕꯁꯨ ꯅꯠꯇꯦ꯫ ꯑꯗꯨ ꯀꯃꯥꯏꯅ ꯆꯪꯁꯤ ꯍꯥꯏꯅꯣ?" "ꯉꯥꯏꯈꯣ, ꯑꯗꯨ ꯑꯣꯏꯔꯒꯅ ꯃꯣꯏꯒꯤ ꯁꯤꯒꯤ ꯁꯤꯡꯒꯣꯡꯁꯤ ꯇꯧꯈꯥꯏꯔꯒ ꯆꯪꯈ꯭ꯔꯁꯤ ꯍꯥꯏꯕ꯭ꯔꯣ?" "ꯑꯣ, ꯃꯤꯒꯤ ꯗꯥꯔꯤꯁꯤ ꯊꯨꯒꯥꯏꯔꯒ ꯁꯤꯡꯒꯣꯡꯁꯤ ꯂꯤꯠꯁꯟꯈꯤꯁꯤ ꯁꯤꯅꯤꯅꯦ." "ꯍꯣꯏꯅꯦ, ꯑꯗꯨꯅꯤꯅꯦ ꯑꯩꯅ ꯍꯥꯏꯔꯤꯁꯦ." "ꯑꯁ, ꯑꯗꯨ ꯇꯧꯈꯥꯏꯅꯕꯗꯤ ꯀꯔꯤꯝꯇꯁꯨ ꯌꯥꯎꯗꯅ." "ꯑꯁ, ꯑꯗꯨꯁꯨ ꯆꯨꯝꯃꯤꯅꯦ꯫ ꯉꯥꯏꯈꯣ, ꯃꯣꯏꯒꯤ ꯁꯪꯒꯣꯏꯗꯅꯦ ꯌꯣꯠꯀ ꯂꯩꯕ꯭ꯔꯥ ꯌꯦꯡꯉꯨꯁꯤ ꯂꯥꯎ." ꯑꯁꯨꯝꯅ ꯍꯥꯏꯗꯨꯅ ꯃꯈꯣꯏ ꯑꯍꯨꯝꯗꯣ ꯁꯪꯒꯣꯏꯗ ꯑꯃꯨꯛ ꯂꯥꯛꯂꯤ꯫ ꯃꯇꯝ ꯑꯗꯨꯗ ꯌꯣꯄꯥꯛ ꯃꯌꯥꯝ ꯑꯃ ꯂꯩꯔꯝꯃꯤ꯫ ꯃꯁꯤꯗꯒꯤꯗꯤ ꯍꯣꯂꯥꯟꯅ, "ꯑꯦ,ꯃꯁꯤꯒꯤ ꯑꯃꯥꯏꯕꯁꯤꯕꯨ ꯌꯣꯄꯥꯛ ꯃꯆꯥ ꯃꯆꯥꯒꯁꯨ ꯃꯌꯥꯝ ꯂꯩꯔꯤꯅꯦ꯫ ꯀꯩꯗꯧꯅꯗꯣꯏꯅꯣ ꯁꯤꯕꯣ?" "ꯑꯁ, ꯌꯣꯄꯥꯛ 3 ꯈꯛꯇꯁꯤꯔꯣ ꯅꯪꯅ ꯃꯌꯥꯝ ꯍꯥꯏꯁꯦ? ꯑꯃꯃꯝ ꯄꯥꯏꯔꯣꯁꯤ, ꯑꯩꯈꯣꯏ ꯑꯍꯨꯝꯒꯤ ꯑꯃꯃꯝꯅꯤꯁꯤ." ꯑꯗꯨꯝꯅ ꯍꯥꯏꯗꯨꯅ ꯃꯈꯣꯏ ꯑꯍꯨꯝ ꯌꯣꯄꯥꯛ ꯑꯃꯃꯝ ꯄꯥꯏꯗꯨꯅ ꯂꯥꯛꯂꯤ꯫ ꯑꯗꯨꯒ ꯃꯤꯒꯤ ꯗꯥꯔꯤ ꯑꯗꯨꯗ ꯇꯨꯃꯤꯟꯅ ꯍꯟꯒꯗꯕꯗꯨꯅ ꯖꯣꯝ ꯖꯣꯝ ꯇꯧꯈꯥꯏꯕ ꯍꯧꯔꯛꯏ꯫ ꯑꯗꯨꯝꯅ ꯇꯧꯔꯛꯄ ꯑꯗꯨꯗ ꯏꯃꯨꯡ ꯑꯗꯨꯗ ꯇꯨꯝꯂꯤꯕ ꯑꯃꯥꯏꯕ ꯀꯨꯟꯖꯃꯣꯍꯟꯒꯤ ꯃꯆꯥ ꯃꯃꯧꯁꯤꯡ ꯑꯗꯨꯅ, "ꯀꯔꯤꯅꯣꯅꯦ ꯑꯄꯥꯕꯨꯡꯒꯤ ꯀꯥ ꯑꯁꯤꯗ ꯗꯣꯝ ꯗꯣꯝ ꯆꯣꯞ ꯆꯣꯞ ꯇꯧꯔꯤꯕꯁꯤꯕꯣ? ꯃꯁꯤꯒꯤ ꯑꯍꯜ ꯑꯁꯤꯗ ꯂꯥꯏꯒ ꯁꯥꯟꯅꯔꯅꯨ ꯍꯥꯏꯕꯕꯨ ꯌꯥꯗꯦꯕ." ꯑꯗꯨꯝꯅ ꯀꯨꯟꯖꯃꯣꯍꯟꯒꯤ ꯃꯆꯥꯅꯨꯄꯥ ꯑꯗꯨꯅ ꯍꯥꯏꯕꯗꯨꯗ ꯃꯍꯥꯛꯀꯤ ꯅꯨꯄꯤꯅ, "ꯑꯁ, ꯌꯥꯔꯁꯦ, ꯊꯣꯛꯎꯔꯅꯨ, ꯃꯥ ꯊꯣꯛꯄ ꯃꯥꯏ ꯇꯧꯖꯔꯅꯤ, ꯑꯩꯈꯣꯏꯗ ꯁꯣꯛꯄꯗꯤ ꯅꯠꯇꯦꯗꯅ." "ꯍꯣꯏ, ꯁꯣꯛꯇꯕ ꯍꯥꯏꯅꯨꯅꯦ, ꯅꯣꯡꯃ ꯅꯠꯇ꯭ꯔꯒ ꯅꯣꯡꯃꯗꯤ ꯁꯣꯛꯂꯛꯀꯗꯧꯔꯤꯕꯅꯤ, ꯐꯔꯣꯏꯗꯧꯔꯤ ꯃꯁꯤ ꯑꯍꯜ ꯑꯁꯤ." ꯑꯁꯨꯝꯅ ꯃꯈꯣꯏ ꯃꯨꯔꯨꯝ ꯃꯨꯔꯨꯝ ꯁꯥꯟꯅꯗꯨꯅ ꯇꯨꯝꯈ꯭ꯔꯤ꯫ ꯁꯣꯝꯗꯁꯨ ꯃꯈꯣꯏ ꯃꯃꯥꯟꯅꯕ ꯑꯍꯨꯝ ꯑꯗꯨꯅ ꯖꯣꯝ ꯖꯣꯝ ꯇꯧꯈꯥꯏꯕ ꯑꯗꯨ ꯂꯣꯏꯔꯗꯨꯅ ꯃꯈꯣꯏ ꯃꯅꯨꯡꯗ ꯆꯪꯅꯅꯕ ꯍꯣꯠꯅꯔꯛꯏ꯫ ꯑꯁꯨꯝꯅ ꯇꯧꯗꯨꯅ ꯃꯈꯣꯏ ꯑꯍꯨꯝꯗꯣ ꯎꯆꯤꯟ ꯅꯥꯆꯤꯟ ꯃꯅꯨꯡꯗ ꯆꯪꯉꯛꯂꯤ꯫ ꯃꯈꯣꯏꯅ ꯃꯅꯨꯡ ꯆꯪꯉꯛꯄꯗꯗꯤ ꯑꯃꯥꯏꯕ ꯀꯨꯟꯖꯃꯣꯍꯟ ꯐꯃꯨꯡ ꯑꯗꯨꯗ ꯇꯨꯝꯂꯝꯗꯦ꯫ ꯃꯇꯝ ꯑꯗꯨꯗ ꯍꯣꯂꯟꯅ, "ꯑꯦ, ꯏꯄꯨ ꯑꯃꯥꯏꯕꯗꯤ ꯂꯩꯇꯦꯅꯦ, ꯃꯈꯣꯡ ꯍꯥꯝꯕꯒ ꯍꯦꯛꯇ ꯆꯠꯈꯤꯖꯥꯠꯂꯣ?" "ꯑꯁ, ꯂꯩꯔꯗꯤ ꯉꯁꯥꯏꯅꯅꯦ ꯀꯣꯏꯂꯥꯎ ꯂꯥꯎꯔꯛꯑꯅꯤ ꯑꯩꯈꯣꯏꯅ ꯇꯧꯔꯤꯕ ꯈꯨꯇꯧꯗꯨꯗꯕꯨ." "ꯍꯣꯏ, ꯌꯥꯔꯁꯦ, ꯂꯥꯏꯔꯤꯛꯇꯨ ꯂꯩꯕ꯭ꯔꯥ ꯌꯦꯡꯉꯨ." "ꯑꯦ, ꯁꯤꯗ ꯇꯔꯪ ꯑꯃ ꯂꯩꯔꯦ, ꯁꯤꯗꯒ ꯌꯥꯎꯕ꯭ꯔꯥ ꯌꯦꯡꯉꯨ." "ꯁꯣ ꯂꯣꯜꯂꯤꯁꯤꯗꯤ." "ꯑꯁ, ꯁꯣꯗꯨ ꯐꯛꯀꯥꯏꯌꯨ ꯀꯩꯗꯧꯔꯒꯦ?" "ꯑꯦ, ꯁꯤꯕꯨ ꯈꯨꯠꯅ ꯇꯥꯞꯄꯔꯒ ꯄꯠ ꯊꯥꯗꯠꯄ ꯌꯥꯕ꯭ꯔꯣ? ꯑꯩꯕꯨ ꯁꯨꯄꯔꯃꯦꯟ ꯑꯣꯏꯅ ꯎꯔꯕ꯭ꯔꯣ? ꯑꯁ, ꯅꯪꯁꯤꯗꯤ ꯉꯥꯡꯉ ꯂꯩꯍꯦ, ꯁꯤꯗ ꯁꯣ ꯂꯩꯁꯤꯗꯤꯁꯦ." ꯑꯁꯨꯝꯅ ꯍꯥꯏꯔꯒ ꯇꯔꯪ ꯑꯗꯨ ꯍꯥꯡꯇꯣꯛꯏ꯫ ꯇꯔꯪ ꯑꯗꯨꯒꯤ ꯃꯅꯨꯡꯗꯗꯤ ꯐꯤꯔꯣꯟ ꯈꯔ ꯅꯠꯇꯅ ꯀꯔꯤꯁꯨ ꯌꯥꯎꯔꯝꯗꯦ꯫ ꯃꯁꯤꯗꯒꯤꯗꯤ ꯃꯈꯣꯏ ꯑꯍꯨꯝꯅ ꯀꯥ ꯑꯗꯨꯒꯤ ꯃꯅꯨꯡꯗ ꯂꯥꯏꯔꯤꯛ ꯀꯗꯥꯏꯗ ꯂꯩꯕꯒꯦ ꯍꯥꯏꯗꯨꯅ ꯒꯣꯔꯣ ꯒꯣꯔꯣ ꯈꯥꯏꯗꯨꯅ ꯊꯤꯔꯤ꯫ ꯑꯁꯨꯝꯅ ꯊꯤꯕ ꯌꯥꯕ ꯊꯤꯔꯕꯁꯨ ꯁꯨꯐꯪ ꯐꯪꯗ꯭ꯔꯤ꯫
Matam aduda makhoi ahumduna hainei larik chuloite kamai tawseba asomna kunjamohon gi phamung aduda pareng sana phamlaga makhoi wa sanari matam aduda dolena as ikonya lakli basi ari batar bor tawsibo asomna hairaga mahakna phamung aduda long hipthei matam aduda mahaki makokna karigumba ama thengnari maduda dolena kaino sina haidna laithoktuna yenakpadati mafam aduda lairik ama leibagum tawi masidagi di makhoina haigalo yengsi haiduna mopak haigatuna yengmudadi mopak aduki makhada lairik khara lairamba thingnari matam aduda holana sida loinamak lairena siri asomna hairaga moya loinama haigatuna mopak punamak chaikhaiduna lairik singdo mathang mathang lokhatli punna lairik taruk phangi masidagi di makhoi homna lairik taruk che phangdabanina sidagi karigumba kharadi phangnani aduna aikoi yumda halasi haiduna makhoina changakhiba mafam maduda makhoi chadanaba tawri matam aduda asom wangwada kanagumba ama lakpagi sahum phangi matam aduda dolena mapandami leba mali thong hangtuga chakhasi asomda makhoi ahum hainaraduna karudagi tama thomnarakli atuka mamang thong ado hangdunaba tawbadadi mamang thong adudi sumna khaki ngasallaga thamba oiramlei thong ponadi palamdri matam aduda holana sida ngasaina changjaram dongni se hangtu chagsi se asomna haraga thong ado hangtu aga parap sumangda kumtharai asomna makhoina somangda kumtharabagi tungda thongkalomda tholakpada yum adugi yena khada kanagumba maleptuna lehoribado makhoi ahumna ui adubu makhoi pakthaduna thongal aduki kachilwaida naptuna adumak sorok thokri somdana kamdori yena kha aduda amaiba kunja mohondo ngahak leplaga lei aduga hojikti makhoi mamanaba ahumdu aina thakiba tinmu laimu sing aduna akia khang kharadi piram lagani dana phai aisu nungaina tumlurage khangani aduga aina hayeng amuk laimu sing duda kari kamdore haibadu hangdaraba haibaduni asomna khalaga amaiba kunja mohon mahaki kada changi adumna mahana changpadati mahaki ka ado pungchai chaiduna leramli masidagi di mahak yamna pakhatna mahana lairik thamba phamaduda changaktuna lairik sing ado lairibra haiduna yeng adubu mahanga thamba lairik sing adudi ambata leramdri loinamak huduna pukhiramli madu ubada amaiba kunja mohondi yamna sawningba haibada oiri mahakna sukhangi mahaki manaka laklamba makhoi ahumna hubana tana kanamtana hubina balaiti mahakna sunga sai soibadagi lairik sing adu hurangi haibro haiduna hangkhiba leirabani maramaduna makhoi ahumna sodana huralamgani haibase mahakna khangli maramaduna mahakna makhoi ahumgi manakta chatuna lairik sing ado laurugi haina khali adubu mahakti makhoi ahumgi mayum amata khangobunati masidagi mahak kari tawsiki haiduna ka manung aduda hangat handa chatuna wakhan khali somdana kamdori makhoi mamanaba ahumdo asom lakpana marks hoigi yum yoksilakli matamaduda marks na makhoi ki mangolda makhoi ahum kakalaga naiko lairik singsi maming amta gengsi aduga aikhoi ahum amamam painasi aduga lemhori lairik singuna pulap ai pairage hera ngaikhoda lairik entunabi wafamdo amta ngaikho aikhoina lairik huralibasi lewa mantra do lawraba matungda aikhoina asiba akhoigi ipudu kauthuknaba natro manini hoine aduna dolen nangna sina lairik aduda mi asiba kauthuknaba lewa mantra yawbriyu asomna hairakpaduta makhoi mamanaba ahum changduna mathang lairik singdo hangdoktuna yengi lairik sing aduda yawriba lewa tinwa amati iriba singdo makhoina pakna khangdri matamadu dolinna as lairik nena mayek somta khangdi tawrise kariru sidai iribasibo kanom kura kanom siji kuyi eba adu taradi asiba kauthokpa haibado soidana oiramani asomna hairaga makhoi bahum manaduna yengi adumna makhoi ahumna ngarang waris sanaduna lairingai madamaduda marks ki mapado thong hangoktuna mapana thorai aduga ai nakhoi ahum deduda kedoriba nadi numidanga hinga sia thiengbasida kedoribano haibani maduda mexna babung aikoi lairik yenthuknaramba kari lairik yenthuknaramba haibadi as nang sidiba babung aikoi sida thaba ma film jenguba adu halakpada sum mexta changhoro dana wari sanarambani da nakhoi ahumse ngausinaba sum helakadori aina saroktana ne nakhoi ahum pullaga purakaniko chalo ai holan tolen ye babung chalo matam siam thengrabani pung ama helabani max pudi aina thokpa warak haroge ma nga sidi mabun khok ka tori bani aina babung hai dubu oi chango imga chango
ibungo khoi noi su chalo ne ko ngai ko kayo noi na pai do ha kayo yeng ke biro babung kaisino te da khoi novel khara leirak pa adu duni novel kai na biro yeng ge ne masidi mai ba ki leirak singi dara oi nuna masi lor li basi kai da gi no kana da gi khura lakli ba no mi si bo as babung na khang roi si maram da law se imung jang sa law oi max ai ko seng na yu na khoi leirak si kai da gi lor ko no babung khoi kam ta khang de da lambi da taram ba da gi khoi na kai ru yeng ge da phi do hai do lu ba da election se yarom ba ni adudi mai ba gi lai kum ba taw ba so de no ram ga ni karai ai passion bi ge na khoi na hojik ki matam sida sigum ba si pai bi ya ba na ti ne masidi lura ba lai pu mali ne karai piro ai passion bi ge babung di matu karam na masi mai ba gi lai ni khang ni ba no ai su mai ba tamba khara chalam ni ba ni ne aduna ni ai na khara hai ri ba se adu babung masida sida iri ba wahai wata mayam sibu kari no era masina koi na khanglaga ke dau ga bino kari su kana ba potati chalo na koi ge neim da chalo ko hoi babung as ikoi to ba thaba khini mak loi he soida max koi chalage he asum na haram laga dolin amadi holan makoi ani chatkhri max su makhona saide ki wana hural luri ba lai ka to mapa bung na paisin khiba aduta mahak su matha khara sai adubu mapa bungi manakta leiraba lairek nina kalisu thutok pat tawra roi mahanga longa matam da loba yar kani haiduna mahak aduma khanduna leiri asumna tawduna max imung da changkhri mapa bunga thongnon chinkhri holan amadi dolan mokhoi ani su thongal lomda asumak lai matam aduta holana oi nang di larik amata ye phau da bro as kadai dino da loi piram bani as nang sidi pangi he se sigi larik samadi aini yepsalo bani kari lai odino sibo kadai kar phuna nga lo yeng sini asum na makhoi ani lambi adu ta makhoi gi mobile gi flash adu kap tu na yeng masida gi di dolin na masida iri ba mayak sing sibu kari no autang di khangning khreda madu da holan na khara budi khangni sidi sadala ga par ga loire asum na haidu na makhoi na sadala pai masida gi di dolin na ngai kho se sumai sum pa ban di yaroi nang sum paro ai phone no tau singi asum na haidu na holan na yamna tapna sajin duna parai matuga dolin na holan na harek liba wahai sing to tamna asuma isalli asum na tawduna haujikti mokhona pai hori pa lairek adugi wahai wata amati chapter phaina yamna isallekli matamadu da nongsu ngam torok padeki holan max amati dolin mokhochi yumda halasi haiduna mokhoi yum lom da halai masideki di holan na lairek ado ai pai horaki arduga polori basing ase ai ithorok lage hairi asuma tawduna haujikti dolan su mayum lom da changkri aduga holan su mayum lom da changakli somdana kamdori amaiba kunjama hon nongan ba ngai ba ngamdrabani larik singa do huran kiba angang singa do thiro ki haiduna maha khallibani masida ge di nongam phom torok padu ta kunjama hon do ma phimaron chechin do na maha yumadu thogi thorokli aduga angang singa do katai da thiru do no haina wakhal khana maha asum lakli matamadu da maha na khali ngaha nongma aina labukta lai sanari ngai da makhoi ahumna thingrakibani maduna takpati makhoi labuk adugi manak atwa de leiba leikai sing adugi oiga doribani maduri kanagi mung wajaba jano maming matha so mata khangau de na tawrisi moina di aibu amai kunja mohon hani haibasi mona khang aduna di aibu masakang ba mi singi angang ding di oiga doribani aibu aigi manaba singsi mayum da chatuna yengu sirani as aigi manaba singi mayum da chatrabasu aina nga hawai chat matamda angang sing adu ki masak manba mata thengnati karino ni tawudaru basibo larik sing adu ki manung da lura ba larik kaya masu yauri bani thono matha saga dorida pharadi chekchina thambani ta ko aise asok na khalla na amaiba kunja mohon matha yamna sara satli matamadu da max ki mapa bunga do amaiba kunja mohon ga lambi da thingni matamadu da max ki mapa bunga do na oja maiba ayu angan basida kadomda walking lakpi di bro ibungo hoi walking chalibani nangsu walking chalibro hoi adumaina haijeba tare oja maiba adu oja bu kadomda ai che asum chalaga
ꯀꯩꯊꯦꯜ ꯃꯆꯥ ꯐꯥꯎꯕ ꯌꯧꯒꯦ ꯇꯧꯕꯅꯤꯗ ꯑꯦ ꯑꯗꯨꯗꯤ ꯑꯣꯖꯥ ꯃꯥꯏꯕ ꯑꯩꯁꯨ ꯀꯩꯊꯦꯜ ꯃꯆꯥꯔꯣꯝꯗ ꯆꯠꯀꯦ ꯇꯧꯔꯤꯕꯅꯤ ꯑꯩꯁꯨ ꯂꯝꯕꯤ ꯑꯁꯣꯝꯗ ꯍꯥꯏꯗꯣꯛꯈ꯭ꯔꯒꯦꯅ ꯈꯟꯕꯅꯤ ꯍꯥꯏꯗꯣꯛꯂꯔꯣꯏ ꯑꯣꯖꯥꯒ ꯄꯨꯟꯅ ꯍꯦꯛꯇ ꯆꯠꯃꯤꯟꯅꯈ꯭ꯔꯁꯤ ꯏꯕꯨꯡꯉꯣꯅ ꯑꯗꯨꯝ ꯍꯥꯟꯕꯤꯔꯝꯃꯣꯗ ꯑꯩ ꯑꯁꯤꯗ ꯏꯃꯥꯟꯅꯕ ꯑꯃꯁꯨ ꯍꯧꯒꯗꯕ ꯂꯩꯔꯤ ꯑꯣ ꯐꯔꯦ ꯐꯔꯦ ꯑꯗꯨꯗꯤ ꯑꯣꯖꯥ ꯏꯃꯥꯟꯅꯕꯗꯣ ꯍꯧꯕꯤꯔꯧꯔꯣ ꯑꯩꯗꯤ ꯑꯃꯨꯛ ꯍꯥꯏꯗꯣꯛꯈ꯭ꯔꯒꯦ ꯍꯣꯏ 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 ꯃꯁꯤꯅ ꯑꯃꯨꯛ ꯀꯗꯣꯝꯗꯒꯤ ꯐꯥꯎꯖꯤꯜꯂꯛꯂꯤꯕꯅꯣ ꯃꯥꯏꯕꯗꯤ ꯑꯣꯏꯅꯤꯡꯕ ꯑꯣꯏꯕꯗꯤ ꯉꯝꯈꯤꯗ꯭ꯔꯕ ꯃꯤꯁꯦ ꯍꯣꯠꯅꯕ ꯇꯟꯕ ꯅꯈꯣꯏꯗꯤ ꯀꯗꯥꯏꯗꯒꯤ ꯃꯥꯏ ꯄꯥꯛꯄ ꯉꯝꯂꯗꯒꯦ ꯑꯁꯨꯝꯅ ꯈꯟꯗꯨꯅ ꯀꯨꯟꯖꯃꯣꯍꯣꯟꯗꯣ ꯄꯔꯞ ꯄꯔꯞ ꯑꯁꯨꯝ ꯂꯥꯛꯏ ꯑꯗꯨꯕꯨ ꯃꯍꯥꯛꯅ ꯃꯃꯥꯟꯅꯕ ꯑꯍꯨꯝ ꯑꯗꯨꯕꯨ ꯊꯤꯔꯤꯕꯅꯤ ꯍꯥꯏꯗꯨꯅ ꯊꯤꯔꯤꯕꯗꯣ ꯀꯔꯤꯃꯠꯇ ꯐꯪꯕ ꯀꯧꯕ ꯂꯩꯇꯦ ꯁꯣꯝꯗꯅ ꯀꯝꯗꯧꯔꯤ ꯃꯈꯣꯏ ꯃꯃꯥꯟꯅꯕ ꯑꯍꯨꯝ ꯑꯗꯨꯅ ꯃꯈꯣꯏꯗ ꯂꯣꯠꯁꯤꯜꯍꯧꯕ ꯂꯥꯏꯔꯤꯛ ꯑꯗꯣ ꯑꯁꯨꯝ ꯃꯥꯗꯨꯅ ꯄꯥꯔꯒ ꯍꯧꯖꯤꯛꯇꯤ ꯐꯣꯟꯗ ꯏꯊꯣꯛꯍꯧꯕꯅ ꯍꯧꯖꯤꯛꯇꯤ ꯃꯈꯣꯏꯅ ꯃꯄꯨꯡ ꯐꯥꯅ ꯄꯥꯕ ꯉꯝꯂꯤ ꯃꯇꯝ ꯑꯗꯨꯗ ꯃꯈꯣꯏꯅ ꯌꯦꯞꯍꯧꯔꯤꯕ ꯂꯥꯏꯔꯤꯛ ꯑꯗꯣ ꯍꯧꯖꯤꯛꯇꯤ ꯂꯥꯏ ꯀꯧꯊꯣꯛꯅꯕ ꯂꯩꯋꯥ ꯃꯟꯇ꯭ꯔ ꯌꯥꯎꯔꯕ ꯑꯗꯨꯒꯨꯝꯕ ꯂꯥꯏꯔꯤꯛ ꯑꯃꯅꯤ ꯍꯥꯏꯕꯁꯦ ꯃꯈꯣꯏꯅ ꯈꯪꯂꯤ ꯃꯇꯝ ꯑꯗꯨꯗ ꯍꯣꯂꯥꯟꯅ ꯂꯥꯏ ꯀꯧꯊꯣꯛꯅꯕ ꯂꯩꯋꯥ ꯃꯟꯇ꯭ꯔꯗꯤ ꯐꯪꯂꯦ ꯑꯗꯨꯅ ꯂꯥꯏꯗꯤ ꯀꯧꯊꯣꯛꯄ ꯌꯥꯔꯒꯅꯤ ꯀꯧꯊꯣꯛꯂꯤꯕ ꯂꯥꯏ ꯑꯗꯨꯗ ꯗꯣꯂꯦꯟ ꯅꯈꯣꯏꯒꯤ ꯏꯄꯨꯗꯨ ꯍꯧꯗꯣꯛꯍꯜꯂꯁꯤꯅꯦꯀꯣ ꯑꯁꯨꯝꯅ ꯍꯥꯏꯅꯔꯕꯒꯤ ꯇꯨꯡꯗ ꯃꯈꯣꯏ ꯍꯣꯔꯦꯟ ꯅꯨꯃꯤꯗꯥꯡ ꯑꯁꯦ ꯁꯣꯏꯗꯅ ꯇꯧꯔꯁꯤ ꯍꯥꯏꯗꯨꯅ ꯋꯥꯔꯤ ꯁꯥꯟꯅꯔꯤ ꯃꯁꯤꯗꯒꯤꯗꯤ ꯃꯈꯣꯏ ꯃꯃꯥꯟꯅꯕ ꯑꯍꯨꯝ ꯑꯗꯨꯅ ꯗꯣꯂꯟ ꯍꯣꯏꯒꯤ ꯌꯨꯝꯗ ꯑꯍꯤꯡ ꯂꯦꯛꯂꯁꯤ ꯑꯗꯨꯗꯨꯒ ꯍꯣꯔꯦꯟ ꯑꯍꯤꯡ ꯑꯣꯏꯅ ꯇꯧꯔꯁꯤ ꯍꯥꯏꯅꯔꯤ ꯑꯁꯨꯝꯅ ꯇꯧꯗꯨꯅ ꯃꯈꯣꯏ ꯑꯍꯤꯡꯒꯤ ꯃꯇꯝ ꯑꯣꯏꯔꯛꯄ ꯉꯥꯏꯗꯨꯅ ꯂꯩꯈꯤ ꯁꯣꯝꯗ ꯀꯨꯟꯖꯃꯣꯍꯣꯟꯗꯣ ꯇꯧꯐꯝ ꯂꯥꯛꯐꯝ ꯑꯃꯠꯇ ꯈꯪꯗꯦ ꯃꯁꯥꯗꯣ ꯍꯩꯅꯤꯡ ꯍꯔꯥꯎꯗꯤ ꯌꯨꯝꯗ ꯑꯃꯨꯛ ꯍꯟꯖꯤꯜꯂꯛꯇꯨꯅ ꯃꯍꯥꯛꯀꯤ ꯀꯥꯗ ꯇꯨꯃꯤꯟꯅ ꯐꯝꯗꯨꯅ ꯂꯩ ꯂꯥꯏꯔꯤꯛ ꯑꯗꯣ ꯀꯅꯥꯅ ꯀꯗꯥꯏꯗ ꯄꯨꯈ꯭ꯔꯕꯅꯣ ꯍꯥꯏꯗꯨꯅ ꯃꯍꯥꯛ ꯃꯊꯥ ꯌꯥꯝꯅ ꯁꯥꯔꯤ ꯑꯗꯨꯒ ꯃꯍꯥꯛꯅ ꯈꯜꯂꯤ ꯃꯈꯣꯏ ꯃꯃꯥꯟꯅꯕ ꯑꯍꯨꯝ ꯑꯗꯨꯅ ꯂꯥꯏꯔꯤꯛ ꯑꯗꯨ ꯂꯧꯔꯕꯁꯨ ꯀꯔꯤꯁꯨ ꯀꯥꯟꯅꯔꯣꯏ ꯃꯣꯏꯅ ꯄꯥꯕ ꯍꯩꯒꯗꯕ ꯂꯥꯏꯔꯤꯛ ꯅꯠꯇꯦꯅꯤ ꯇꯟꯗꯅ ꯑꯃꯨꯛ ꯄꯤꯊꯣꯔꯛꯂꯕꯗꯤ ꯑꯣꯟꯊꯣꯛꯅ ꯐꯈ꯭ꯔꯅꯤꯗ ꯑꯁꯨꯝꯅ ꯈꯜꯂꯒ ꯃꯍꯥꯛ ꯑꯃꯨꯛ ꯍꯤꯞꯄꯤ ꯅꯨꯃꯤꯠ ꯑꯗꯨꯗꯤ ꯃꯍꯥꯛ ꯆꯥꯛ ꯆꯥꯅꯤꯡꯗꯦ ꯍꯥꯏꯗꯨꯅ ꯆꯥꯛꯀ ꯑꯃꯠꯇ ꯆꯥꯗ꯭ꯔꯕꯅꯤ ꯁꯣꯝꯗꯅ ꯀꯝꯗꯧꯔꯤ ꯃꯃꯥꯟꯅꯕ ꯑꯍꯨꯝ ꯑꯗꯣ ꯅꯨꯃꯤꯗꯥꯡ ꯑꯣꯏꯁꯤꯜꯂꯛꯄ ꯑꯗꯨꯗ ꯃꯈꯣꯏꯅ ꯉꯁꯥꯏ ꯇꯧꯒꯦ ꯈꯟꯗꯨꯅ ꯆꯤꯡꯐꯥ ꯄꯨꯈꯤꯕ ꯂꯩꯋꯥꯁꯤꯡ ꯑꯗꯣ ꯆꯤꯡꯐꯥ ꯄꯨꯅꯅꯕ ꯌꯥꯝꯅ ꯀꯟꯅ ꯍꯣꯠꯅꯔꯤ ꯑꯗꯨꯒ ꯄꯨꯠꯂꯝ ꯆꯩꯅꯝ ꯈꯔꯁꯨ ꯂꯥꯡꯂꯤ ꯑꯁꯨꯝꯅ ꯇꯧꯗꯨꯅ ꯃꯇꯝ ꯑꯗꯨ ꯑꯁꯨꯝ ꯍꯧꯈꯤꯕꯅ ꯍꯧꯖꯤꯛꯇꯤ ꯅꯨꯃꯤꯗꯥꯡꯒꯤ ꯄꯨꯡ 12 ꯇꯥꯁꯤꯜꯂꯛꯂꯤ ꯅꯨꯃꯤꯠ ꯑꯗꯨꯗꯤ ꯅꯣꯡꯁꯨ ꯃꯪꯉꯤ ꯇꯥꯃꯛꯇꯤ ꯇꯥꯗ꯭ꯔꯤ ꯑꯊꯥꯞꯄꯗ ꯅꯣꯡ ꯈꯣꯡꯕꯒꯤ ꯃꯈꯣꯜꯁꯨ ꯇꯥꯔꯤ ꯃꯇꯝ ꯑꯗꯨꯗ ꯗꯣꯂꯤꯟꯅ ꯄꯥꯜꯂꯣꯍꯦ ꯑꯩꯈꯣꯏꯅ ꯇꯧꯒꯦ ꯈꯟꯕ ꯅꯨꯃꯤꯠꯁꯤ ꯅꯣꯡꯊꯤ ꯅꯣꯡꯃꯪꯉꯤ ꯊꯕꯛꯁꯤ ꯁꯣꯏꯗꯅ ꯃꯥꯏ ꯄꯥꯛꯀꯗꯕ ꯃꯥꯜꯂꯤ ꯀꯔꯤꯒꯨꯝꯕ ꯊꯣꯛꯂꯛꯂꯕꯗꯤ ꯃꯥꯛꯁꯀ ꯍꯣꯂꯟꯒ ꯅꯈꯣꯏ ꯑꯅꯤꯗꯅꯤꯁꯦ ꯑꯩꯅ ꯇꯥꯏꯅꯗꯣꯏꯁꯦ ꯀꯩꯗꯧꯗꯨꯕ ꯅꯪꯗꯤ ꯑꯩꯗꯤ ꯃꯤꯠ ꯑꯣꯏꯁꯤꯟꯈ꯭ꯔꯅꯤ ꯅꯣꯏ ꯑꯗꯨꯝ ꯊꯦꯡꯅꯖꯔꯣ ꯌꯥꯔꯁꯦ ꯅꯨꯄꯥ ꯊꯣꯛꯇꯕ ꯇꯧꯔꯛꯀꯅꯨ ꯀꯣ ꯁꯤ ꯎꯔꯕ꯭ꯔꯥ ꯁꯦ ꯅꯪꯗꯤ ꯑꯗꯨ ꯀꯗꯥꯏꯗꯒꯤ ꯂꯧꯔꯨꯔꯤꯕ ꯉꯁꯥꯏ ꯂꯧꯔꯨꯔꯤꯕꯅꯤ ꯏꯕꯨꯡꯉꯣ ꯑꯩꯅ ꯌꯨꯝꯗ ꯆꯠꯂꯨꯒꯦ ꯍꯥꯏꯕꯗꯣ ꯁꯤ ꯂꯧꯔꯨꯔꯤꯅꯤ ꯐꯔꯦꯅꯦ ꯃꯗꯨꯗꯨ ꯈꯔ ꯍꯟꯖꯤꯜꯂꯗꯤ ꯀꯤꯕꯁꯨ ꯈꯔ ꯐꯕ ꯌꯥꯏ ꯑꯁꯨꯝꯅ ꯍꯥꯏꯅꯔꯗꯨꯅ ꯃꯈꯣꯏ ꯍꯣꯂꯟꯅ ꯄꯨꯔꯛꯂꯤꯕ ꯌꯨ ꯃꯌꯥꯝ ꯑꯗꯣ ꯂꯣꯏꯅꯃꯛ ꯊꯛꯂꯤ ꯑꯗꯨꯅ ꯃꯈꯣꯏꯅ ꯊꯛꯄ ꯂꯣꯏꯔꯕ ꯃꯇꯨꯡꯗ ꯍꯥꯏꯔꯪ ꯍꯧꯒꯠꯂꯛꯇꯨꯅ ꯂꯥꯏ ꯀꯧꯊꯣꯛꯂꯨꯔꯁꯤ ꯍꯥꯏꯗꯨꯅ ꯊꯣꯔꯛꯂꯤ ꯃꯇꯝ ꯑꯗꯨꯗ ꯅꯨꯡꯁꯤꯠꯁꯨ ꯌꯥꯝꯅ ꯀꯟꯅ ꯁꯤꯠꯂꯤ ꯍꯧꯖꯤꯛꯇꯤ ꯃꯈꯣꯏꯒꯤ ꯃꯁꯥꯗ ꯑꯀꯤꯕꯗꯣ ꯑꯃꯠꯇ ꯐꯥꯎꯗ꯭ꯔꯕꯅꯤ ꯃꯁꯤꯗꯒꯤꯗꯤ ꯗꯣꯂꯟꯅ ꯃꯄꯨꯕꯨ ꯐꯨꯝꯈꯤꯕ ꯃꯈꯣꯏꯒꯤ ꯍꯤꯡꯈꯣꯜ ꯃꯇꯣꯟ ꯑꯗꯨꯗ ꯂꯥꯛꯂꯤ ꯐꯅ ꯆꯥꯎꯅ ꯐꯅ ꯌꯥꯝꯅ ꯁꯥꯡꯕ ꯗꯣꯂꯟ ꯍꯣꯏꯒꯤ ꯍꯤꯡꯈꯣꯜꯅꯤ ꯏꯅꯥ ꯈꯨꯟꯕ ꯃꯄꯨꯅ ꯄꯩꯔꯝꯕ ꯆꯥꯎꯔꯕ ꯍꯤꯡꯈꯣꯜꯅꯤ ꯍꯤꯡꯈꯣꯜ ꯑꯗꯨꯒꯤ ꯍꯦꯛ ꯋꯥꯡꯃꯗ ꯆꯥꯎꯔꯕ ꯎ ꯃꯌꯥꯝ ꯑꯃ ꯍꯧꯔꯤ ꯑꯗꯨꯒ ꯗꯣꯂꯟꯒꯤ ꯃꯄꯨꯕꯨ ꯐꯨꯝꯈꯤꯕ ꯃꯐꯝ ꯑꯗꯨꯒꯤ ꯃꯅꯥꯛꯇ ꯈꯣꯡꯅꯥꯡ ꯄꯥꯝꯕꯤ ꯃꯆꯥ ꯑꯃꯁꯨ ꯍꯧꯏ ꯃꯁꯤꯗꯒꯤ ꯗꯣꯂꯤꯟꯅ ꯈꯣꯡꯅꯥꯡ ꯄꯥꯝꯕꯤ ꯑꯗꯨꯒꯤ ꯃꯅꯥꯛꯇ ꯃꯃꯥꯟꯅꯕ ꯃꯥꯛꯁ ꯑꯃꯗꯤ ꯍꯣꯂꯟꯕꯨ ꯀꯧꯁꯤꯜꯂꯛꯂꯤ ꯑꯗꯨꯒ ꯏꯇꯥꯎ ꯁ꯭ꯋꯥꯏꯁꯤꯗ ꯂꯥꯏꯗꯣ ꯀꯧꯊꯣꯛꯂꯣꯍꯦ ꯑꯗꯨꯒꯅꯦ ꯅꯣꯏ ꯊꯣꯛꯄ ꯍꯥꯏꯅꯔꯣ ꯀꯩꯅꯣꯅꯦ ꯗꯣꯂꯟ ꯅꯪꯅ ꯍꯥꯏꯗꯨꯕꯣ ꯅꯪꯅ ꯀꯧꯊꯣꯛꯂꯒ ꯅꯄꯨꯒ ꯋꯥꯔꯤ ꯁꯥꯟꯅꯒꯗꯕꯅꯤ ꯅꯪꯒꯤ ꯅꯄꯨꯗꯨꯅ ꯏꯄꯨ ꯑꯆꯧꯕ ꯀꯧꯔꯒ ꯑꯩꯈꯣꯏꯅ ꯑꯃꯨꯕꯅ ꯀꯧꯁꯤꯜꯂꯨꯔꯗꯤ ꯈꯨꯄꯥꯛ ꯆꯥꯅꯔꯣꯏꯗ꯭ꯔꯣ ꯋꯥꯏꯁꯦ ꯂꯩꯋꯥꯗꯣ ꯁꯣꯜꯂꯣ ꯑꯩꯗꯤ ꯁ꯭ꯋꯥꯏꯗ ꯉꯥꯛꯇ ꯐꯝꯒꯦ ꯑꯁꯨꯝꯅ ꯍꯥꯏꯔꯒ ꯗꯣꯂꯟꯗꯤ ꯐꯝꯈ꯭ꯔꯤ ꯃꯇꯝ ꯑꯗꯨꯗ ꯒ꯭ꯌꯥꯟ ꯈꯔ ꯇꯥꯔꯤꯕ ꯍꯥꯏꯕꯕꯨ ꯍꯣꯂꯟ ꯃꯉꯥꯏꯔꯤ ꯃꯇꯝ ꯑꯗꯨꯗ ꯍꯣꯂꯟꯅ ꯌꯥꯔꯁꯦ ꯑꯩ ꯁꯣꯟꯒꯦꯁꯦ ꯀꯗꯥꯏ ꯆꯠꯈ꯭ꯔꯦ ꯂꯨꯃꯥꯟꯗꯨꯅ ꯃꯗꯨꯗ ꯃꯦꯛꯁꯅ ꯂꯨꯃꯥꯟꯗꯨꯅ ꯀꯩꯗꯧꯒꯦ ꯍꯥꯏꯅꯣ ꯑꯣ ꯀꯣꯛꯇ ꯌꯦꯠꯀꯦ ꯀꯣꯛꯇ ꯃꯥꯏꯕꯁꯨ ꯀꯣꯛꯇ ꯀꯣꯌꯦꯠ ꯌꯦꯠꯂꯤꯗꯨꯗꯤ ꯃꯥꯜꯍꯜꯂꯣ ꯂꯥꯏꯗꯨ ꯂꯥꯛꯑꯗꯤ ꯅꯕꯥꯅꯤ ꯋꯥꯔꯤ ꯁꯥꯟꯅꯧ ꯑꯩ ꯇꯥꯒꯦ ꯑꯁꯨꯝꯅ ꯍꯥꯏꯔꯒ ꯃꯥꯛꯁꯨ ꯗꯣꯂꯟꯒꯤ ꯃꯅꯥꯛꯇ ꯐꯝꯃꯤ ꯃꯁꯤꯗꯒꯤꯗꯤ ꯍꯣꯂꯟꯗꯣ
ꯅꯤꯡꯊꯤꯅ ꯅꯤꯡꯒꯥꯡ ꯐꯝꯂꯤ ꯑꯗꯨꯒ ꯃꯈꯣꯏꯅ ꯄꯣꯔꯛꯄ ꯍꯩꯔꯨꯛ ꯂꯥꯏꯔꯨꯛ ꯈꯔ ꯊꯦꯡꯗꯨꯅ ꯊꯝꯃꯤ ꯃꯗꯨꯒꯤ ꯃꯇꯨꯡ ꯍꯩꯕꯣꯏ ꯍꯩꯇꯕꯣꯏ ꯂꯥꯏꯔꯣꯟꯗꯣ ꯃꯊꯪ ꯁꯣꯟꯕ ꯍꯧꯔꯛꯂꯤ ꯑꯍꯥꯟꯕ ꯁꯣꯟꯕꯗꯗꯤ ꯀꯔꯤ ꯑꯃꯠꯇ ꯇꯧꯔꯛꯇꯦ ꯃꯁꯤꯗꯒꯤꯗꯤ ꯗꯣꯂꯟꯅ ꯂꯥꯏꯔꯣꯟꯗꯨ ꯁꯣꯏꯕ ꯃꯥꯜꯂꯤꯗ ꯑꯃꯨꯛꯇꯪꯒ ꯔꯤꯄꯤꯠ ꯇꯧ ꯑꯗꯣꯝꯅ ꯍꯥꯏꯔꯛꯄꯗꯨꯗ ꯍꯣꯂꯟꯅ ꯍꯣꯏꯅꯦ ꯃꯔꯛꯇ ꯈꯔ ꯂꯩꯌꯤꯡ ꯐꯥꯏꯈ꯭ꯔ ꯃꯥꯜꯂꯦ ꯑꯩ ꯇꯧꯒꯦ ꯑꯁꯨꯝꯅ ꯍꯥꯏꯔꯒ ꯑꯃꯨꯛꯀꯁꯨ ꯃꯍꯥꯛꯅ ꯂꯥꯏꯔꯣꯟꯗꯣ ꯁꯣꯜꯂꯛꯏ ꯃꯁꯤꯗꯒꯤꯗꯤ ꯊꯣꯛꯂꯛꯇ꯭ꯔꯗꯨꯅ ꯍꯧꯖꯤꯛꯇꯤ ꯍꯣꯂꯟꯅ ꯑꯩꯈꯣꯏ ꯑꯍꯨꯝ ꯆꯪꯗꯨꯅ ꯁꯣꯜꯂꯕꯗꯤ ꯁꯣꯏꯗꯅ ꯊꯣꯛꯂꯛꯀꯅꯤ ꯅꯈꯣꯏ ꯑꯅꯤꯁꯨ ꯌꯥꯎꯁꯤꯜꯂꯛꯂꯣ ꯍꯥꯏꯔꯛꯄꯗꯒꯤ ꯃꯥꯛꯁ ꯑꯃꯗꯤ ꯇꯥꯎꯂꯤꯟꯁꯨ ꯍꯩꯕꯣꯏ ꯍꯩꯇꯕꯣꯏ ꯂꯥꯏꯔꯣꯟ ꯁꯣꯟꯕꯗꯣ ꯌꯥꯎꯁꯤꯜꯂꯛꯏ ꯑꯗꯨꯝꯅ ꯂꯩꯋꯥ ꯃꯟꯇ꯭ꯔꯗꯣ ꯍꯟꯖꯤꯟ ꯁꯣꯜꯂꯛꯄꯗꯒꯤꯗꯤ ꯃꯐꯝ ꯑꯗꯨꯗ ꯉꯁꯥꯏ ꯃꯈꯩ ꯇꯧꯗꯕ ꯃꯑꯣꯡꯗ ꯉꯪꯕ ꯑꯃꯗꯤ ꯂꯥꯎ ꯈꯣꯡꯕ ꯑꯗꯨꯒ ꯑꯀꯟꯕ ꯅꯨꯡꯁꯤꯠ ꯁꯤꯠꯄ ꯀꯌꯥ ꯑꯃ ꯇꯧꯔꯛꯂꯤ ꯃꯐꯝ ꯑꯗꯨꯗ ꯍꯧꯔꯤꯕ ꯎ ꯋꯥ ꯄꯨꯝꯅꯃꯛ ꯅꯨꯡꯁꯤꯠ ꯀꯟꯅ ꯁꯤꯠꯄꯒꯤ ꯃꯅꯥꯁꯤꯡ ꯑꯗꯣ ꯐꯔ ꯍꯥꯏꯕꯒꯤ ꯃꯈꯣꯜꯅ ꯃꯐꯝ ꯑꯗꯣ ꯄꯨꯡꯀꯤ ꯀꯤꯍꯜꯂꯤ ꯑꯁꯨꯝꯅ ꯃꯈꯣꯏꯅ ꯂꯩꯋꯥ ꯃꯟꯇ꯭ꯔ ꯃꯊꯪ ꯁꯣꯜꯂꯛꯄꯗꯒꯤ ꯍꯧꯖꯤꯛꯇꯤ ꯃꯈꯣꯏꯒꯤ ꯃꯃꯥꯡꯗ ꯂꯥꯏꯃꯨ ꯑꯗꯣ ꯊꯣꯔꯛꯂꯤ ꯂꯥꯏꯃꯨ ꯑꯗꯨ ꯎꯕꯗ ꯃꯈꯣꯏ ꯃꯃꯥꯟꯅꯕ ꯑꯍꯨꯝ ꯑꯗꯨꯗꯤ ꯌꯦꯡꯕ ꯉꯝꯗ꯭ꯔꯗꯨꯅ ꯃꯃꯤꯠ ꯆꯦꯖꯦꯠ ꯑꯣꯏꯁꯤꯟꯗꯨꯅ ꯂꯩ ꯃꯁꯤꯗꯒꯤꯗꯤ ꯂꯥꯏꯃꯨ ꯑꯗꯨꯅ ꯑꯩ ꯅꯈꯣꯏꯅ ꯑꯩꯕꯨ ꯀꯧꯕꯒꯤ ꯃꯔꯝ ꯀꯔꯤꯒꯤꯅꯣ ꯅꯈꯣꯏꯅ ꯀꯔꯤ ꯄꯥꯝꯕꯅꯣ ꯑꯁꯦꯡꯕꯗꯣ ꯁꯠ ꯍꯥꯏꯌꯨ ꯑꯗꯨꯝꯅ ꯍꯥꯏꯔꯛꯄꯗꯨꯗ ꯍꯣꯂꯟꯅ ꯂꯥꯏꯃꯨ ꯏꯕꯨꯡꯉꯣ ꯑꯩꯈꯣꯏꯒꯤ ꯃꯔꯨꯞ ꯗꯣꯂꯟꯒꯤ ꯃꯄꯨꯗꯣ ꯁꯤꯈꯤꯕ ꯀꯨꯏꯔꯕꯅꯤ ꯃꯍꯥꯛꯀꯤ ꯊꯋꯥꯏ ꯃꯤꯔꯦꯟꯗꯨ ꯑꯃꯨꯛꯇ ꯀꯧꯕꯤꯔꯛꯎꯕ ꯑꯗꯨꯒ ꯋꯥꯔꯤ ꯋꯥꯇꯥꯏ ꯁꯥꯟꯅꯖꯒꯦ ꯇꯧꯕꯅꯤ ꯋꯥꯐꯝ ꯑꯗꯨ ꯇꯥꯕꯗ ꯂꯥꯏꯃꯨ ꯑꯗꯨꯅ ꯃꯗꯨꯒꯤ ꯊꯋꯥꯏ ꯃꯤꯔꯦꯜ ꯑꯗꯨꯗꯤ ꯍꯧꯖꯤꯛꯃꯛꯀꯤ ꯑꯣꯏꯅꯗꯤ ꯂꯥꯏꯔꯩꯕꯥꯛꯇ ꯂꯩꯇ꯭ꯔꯤ ꯃꯍꯥꯛꯇꯤ ꯑꯉꯥꯡ ꯅꯋꯥ ꯑꯣꯟꯗꯨꯅ ꯍꯧꯖꯤꯛꯇꯤ ꯇꯥꯏꯕꯪꯄꯥꯟꯗ ꯂꯩꯈ꯭ꯔꯕꯅꯤ ꯃꯔꯝ ꯑꯗꯨꯅ ꯃꯍꯥꯛꯄꯨ ꯀꯧꯔꯨꯕ ꯍꯥꯏꯕꯁꯤ ꯌꯥꯔꯔꯣꯏ ꯑꯗꯨ ꯅꯠꯇꯕ ꯑꯃ ꯍꯥꯏꯌꯨ ꯃꯗꯨ ꯅꯠꯇꯕ ꯁꯤꯟꯊꯥ ꯑꯃ ꯄꯤꯌꯨ ꯑꯗꯨꯝꯅ ꯍꯥꯏꯔꯛꯄ ꯑꯗꯨꯗ ꯇꯥꯎꯂꯤꯟꯅ ꯑꯗꯨ ꯑꯣꯏꯔꯒꯅ ꯑꯩꯒꯤ ꯏꯄꯨꯗꯨꯒ ꯄꯥꯎ ꯐꯥꯎꯅꯕ ꯌꯥꯕ ꯀꯟꯇꯦꯛ ꯅꯝꯕꯔ ꯑꯃ ꯄꯤꯔꯛꯑꯣꯅꯦ ꯑꯗꯨꯝꯅ ꯍꯥꯏꯔꯛꯄ ꯑꯗꯨꯗ ꯂꯥꯏꯃꯨ ꯑꯗꯨꯅ ꯅꯈꯣꯏꯅ ꯍꯥꯏꯔꯤꯕꯗꯨꯕꯨ ꯀꯔꯤꯅꯣ ꯑꯩꯉꯣꯟꯗ ꯀꯔꯦꯝꯅꯔꯤꯕꯔꯣ ꯑꯩꯅ ꯍꯥꯏꯔꯤꯕꯁꯤꯅꯤ ꯅꯈꯣꯏꯒꯤ ꯏꯄꯨꯗꯤ ꯍꯧꯖꯤꯛ ꯂꯥꯏꯔꯩꯕꯥꯛꯇ ꯂꯩꯇ꯭ꯔꯤ ꯃꯔꯝ ꯑꯗꯨꯅ ꯃꯍꯥꯛꯇꯤ ꯑꯉꯥꯡ ꯅꯋꯥ ꯑꯣꯟꯗꯨꯅ ꯇꯥꯏꯕꯪꯄꯥꯟ ꯑꯁꯤꯗ ꯂꯩꯈ꯭ꯔꯕꯅꯤ ꯃꯗꯨ ꯅꯠꯇꯕ ꯑꯃ ꯍꯥꯏꯌꯨ ꯑꯗꯨꯝꯅ ꯍꯥꯏꯔꯕꯁꯨ ꯌꯨ ꯇꯞꯇꯅ ꯉꯥꯎꯔꯕ ꯍꯣꯂꯟ ꯑꯃꯗꯤ ꯃꯥꯛꯁꯅ ꯂꯥꯏꯃꯨ ꯑꯗꯨꯒ ꯋꯥꯔꯤ ꯋꯥꯇꯥꯏ ꯁꯥꯟꯅꯔꯛꯄꯗꯨꯗ ꯃꯈꯣꯏꯗꯤ ꯀꯤꯕ ꯈꯔ ꯐꯔꯗꯨꯅ ꯀꯔꯦꯝꯅꯕ ꯍꯧꯔꯛꯂꯤ ꯃꯇꯝ ꯑꯗꯨꯗ ꯍꯣꯂꯟꯅ ꯍꯦꯔꯥ ꯂꯥꯏꯃꯨ ꯑꯣꯏꯔꯒ ꯑꯗꯨ ꯐꯥꯎꯕ ꯈꯪꯗꯕ ꯂꯥꯏꯃꯨ ꯍꯥꯏꯕꯁꯤꯗꯤ ꯇꯧꯒꯦꯇ ꯉꯝꯂꯤꯕꯅꯤ ꯑꯁꯤꯕ ꯐꯥꯎꯕ ꯍꯤꯡꯀꯠꯍꯟꯕ ꯉꯝꯂꯤꯕꯅꯤ ꯑꯗꯨꯒ ꯑꯩꯈꯣꯏꯅ ꯍꯥꯏꯕ ꯊꯕꯛꯇ ꯉꯝꯗꯕ ꯅꯪꯕꯨ ꯀꯔꯝꯕ ꯂꯥꯏꯃꯨꯅꯣ ꯅꯪ ꯂꯥꯏꯃꯨ ꯑꯣꯏꯔꯝꯃꯔꯣꯏꯀꯣ ꯂꯥꯏꯃꯨ ꯑꯣꯏꯔꯝꯃꯔꯣꯏ ꯑꯗꯨꯝꯅ ꯍꯥꯏꯔꯛꯄꯗꯨꯗ ꯂꯥꯏꯃꯨ ꯑꯗꯣ ꯁꯥꯎꯒꯠꯂꯛꯂꯤ ꯃꯁꯤꯗꯒꯤꯗꯤ ꯂꯥꯏꯃꯨ ꯑꯗꯨꯅ ꯑꯩ ꯀꯩꯗꯧ ꯍꯥꯏꯕꯅꯣ ꯑꯗꯨꯝꯅ ꯍꯪꯂꯛꯄꯗꯨꯗ ꯃꯥꯛꯁꯅ ꯁꯦ ꯅꯪꯅ ꯂꯦꯞꯄꯤꯕ ꯖꯒꯥ ꯑꯁꯤꯗ ꯑꯁꯤꯕ ꯍꯛꯆꯥꯡ ꯑꯃ ꯂꯩꯔꯤꯕꯅꯤ ꯃꯗꯨ ꯍꯧꯒꯠꯍꯜꯂꯣ ꯋꯥꯔꯤ ꯁꯥꯟꯅꯒꯗꯕ ꯂꯩꯅꯦ ꯑꯗꯨꯝꯅ ꯍꯥꯏꯔꯛꯄꯗꯨꯗ ꯂꯥꯏꯃꯨ ꯑꯗꯨꯅ ꯐꯔꯦ ꯑꯩ ꯍꯧꯒꯠꯍꯜꯂꯒꯦ ꯑꯗꯨ ꯑꯣꯏꯕ ꯇꯥꯔꯒꯗꯤ ꯅꯈꯣꯏꯅ ꯃꯊꯛ ꯑꯁꯦ ꯍꯧꯖꯤꯛꯃꯛ ꯇꯧꯊꯣꯛꯇꯨꯅ ꯀꯨ ꯑꯗꯣ ꯑꯩꯒꯤ ꯃꯤꯠꯇ ꯎꯍꯜꯂꯨ ꯑꯗꯨ ꯑꯣꯏꯔꯕꯗꯤ ꯀꯨ ꯃꯅꯨꯡ ꯑꯗꯨꯗ ꯌꯥꯎꯔꯤꯕ ꯑꯁꯤꯕ ꯍꯛꯆꯥꯡ ꯑꯗꯣ ꯑꯩꯅ ꯍꯤꯡꯀꯠꯍꯟꯕ ꯉꯝꯒꯅꯤ ꯑꯗꯨꯝꯅ ꯍꯥꯏꯔꯛꯄ ꯑꯗꯨꯗ ꯍꯣꯂꯟꯅ ꯑꯗꯨꯒꯤꯗꯤ ꯀꯔꯤꯝꯇ ꯈꯜꯂꯨꯅꯨꯅꯦ ꯑꯩꯈꯣꯏ ꯇꯧꯊꯣꯛꯀꯦꯅꯦ ꯑꯁꯨꯝꯅ ꯍꯥꯏꯔꯒ ꯃꯦꯛꯁꯇ ꯑꯣꯟꯁꯤꯟꯗꯨꯅ ꯏꯇꯥꯎ ꯇꯧꯊꯣꯛꯅꯕ ꯇꯧꯁꯤꯅꯦ ꯌꯣꯄꯥꯛ ꯂꯧꯔꯨꯔꯁꯤ ꯂꯥꯛꯑꯣ ꯑꯁꯨꯝꯅ ꯍꯥꯏꯔꯒ ꯃꯈꯣꯏ ꯑꯍꯨꯝꯗꯣ ꯌꯣꯄꯥꯛ ꯂꯧꯔꯨꯔꯒ ꯃꯐꯝ ꯑꯗꯣ ꯇꯧꯊꯣꯛꯄ ꯍꯧꯔꯛꯏ ꯃꯈꯣꯏ ꯑꯍꯨꯝ ꯆꯪꯗꯨꯅ ꯃꯐꯝ ꯑꯗꯣ ꯇꯧꯊꯣꯔꯛꯄꯗ ꯑꯍꯤꯡꯒꯤ ꯄꯨꯡ 2 ꯇꯥꯔꯛꯄ ꯑꯗꯨꯋꯥꯏꯗ ꯇꯧꯕ ꯂꯣꯏꯔꯤ ꯗꯣꯂꯟꯒꯤ ꯃꯄꯨꯒꯤ ꯀꯨ ꯑꯗꯣ ꯊꯦꯡꯅꯔꯤ ꯃꯗꯨ ꯊꯦꯡꯅꯕ ꯑꯗꯨꯗ ꯗꯣꯂꯟ ꯃꯥꯛꯁ ꯑꯃꯗꯤ ꯍꯣꯂꯟ ꯅꯤꯁꯥꯒ ꯈꯔ ꯍꯜꯂꯛꯄꯒ ꯃꯈꯣꯏ ꯀꯤꯕꯗꯤ ꯐꯥꯎꯏ ꯃꯁꯤꯗꯒꯤꯗꯤ ꯂꯥꯏꯃꯨ ꯑꯗꯨꯅ ꯐꯔꯦ ꯑꯩ ꯃꯅꯨꯡ ꯑꯗꯨꯗ ꯆꯪꯗꯨꯅ ꯁꯤꯔꯤꯕ ꯍꯛꯆꯥꯡ ꯑꯗꯨꯕꯨ ꯍꯤꯡꯀꯠꯍꯜꯂꯒꯦ ꯑꯗꯨꯒ ꯋꯥꯔꯤ ꯁꯥꯟꯅꯖꯔꯣ ꯀꯨ ꯑꯗꯣ ꯃꯈꯨꯝ ꯍꯥꯡꯇꯣꯛꯂꯣ ꯑꯗꯨꯝꯅ ꯍꯥꯏꯔꯛꯄꯗꯨꯗ ꯃꯈꯣꯏ ꯑꯍꯨꯝꯅ ꯂꯥꯏꯃꯨ ꯏꯕꯨꯡꯉꯣ ꯑꯩꯈꯣꯏꯅ ꯇꯧꯔꯤꯕ ꯊꯕꯛꯁꯤ ꯑꯐꯕ ꯊꯕꯛꯇꯤ ꯑꯣꯏꯔꯔꯣꯏ ꯑꯗꯨꯅ ꯑꯩꯈꯣꯏ ꯀꯨ ꯑꯁꯦ ꯍꯥꯡꯗꯣꯛꯄ ꯉꯝꯂꯔꯣꯏ ꯑꯩꯈꯣꯏ ꯁꯅꯥ ꯂꯨꯄꯥ ꯄꯥꯝꯖꯗ꯭ꯔꯦꯗ ꯑꯗꯨꯝꯅ ꯍꯥꯏꯔꯛꯄꯗꯨꯗ ꯂꯥꯏꯃꯨ ꯑꯗꯨꯅ ꯌꯥꯝꯅ ꯁꯥꯎꯅ ꯍꯣꯂꯟꯒꯤ ꯃꯅꯥꯛꯇ ꯆꯣꯡꯁꯤꯜꯂꯛꯏ ꯑꯗꯨꯒ ꯅꯪꯅ ꯑꯩꯈꯣꯏꯁꯦ ꯀꯔꯤꯅꯦꯅ ꯈꯟꯕꯒꯦ ꯂꯥꯏꯃꯨ ꯑꯩꯈꯣꯏꯁꯦ ꯅꯃꯨ ꯇꯥꯏꯕꯪ ꯃꯤ ꯑꯣꯏꯕ ꯅꯈꯣꯏꯕꯨ ꯂꯣꯏꯁꯤꯟꯅꯤꯡꯕ ꯃꯇꯝꯗ ꯂꯣꯏꯁꯤꯟꯕ ꯉꯝꯕ ꯑꯗꯨꯒꯨꯝꯕ ꯈꯣꯏꯌꯨꯝ ꯂꯥꯏ ꯃꯈꯜ ꯑꯃꯅꯤ ꯅꯈꯣꯏꯅ ꯂꯩꯋꯥ ꯃꯟꯇ꯭ꯔ ꯁꯣꯟꯗꯨꯅ ꯑꯩꯈꯣꯏꯕꯨ ꯅꯤꯌꯣꯝ ꯃꯟꯇ꯭ꯔ ꯁꯣꯟꯗꯨꯅ ꯀꯧꯊꯣꯔꯛꯄꯒꯤ ꯅꯣꯏꯅ ꯑꯄꯥꯝꯕ ꯑꯗꯨ ꯍꯪꯂꯕꯒꯤ ꯋꯥꯅꯤ ꯅꯣꯏꯅ ꯈꯜꯂꯤꯕꯕꯨ ꯅꯣꯏꯅ ꯀꯧꯕꯗ ꯂꯥꯛꯂꯤ ꯅꯣꯏꯒꯤ ꯅꯈꯥꯗ ꯂꯩꯔꯤ ꯍꯥꯏꯅ ꯈꯜꯂꯤꯕ꯭ꯔꯣ ꯍꯧꯖꯤꯛꯇꯤ ꯑꯩꯅ ꯍꯥꯏꯈꯤꯕꯒꯤ ꯊꯕꯛ ꯃꯇꯨꯡ ꯏꯟꯅ ꯅꯈꯣꯏꯅ ꯄꯥꯡꯊꯣꯛꯂꯤ ꯑꯗꯨꯒ ꯅꯣꯏꯅ ꯍꯥꯏꯕ ꯊꯕꯛ ꯑꯗꯨꯒꯤꯗꯃꯛ ꯑꯩꯅ ꯄꯥꯡꯊꯣꯛꯀꯅꯤꯁꯨ ꯍꯥꯏꯔꯤ ꯍꯧꯖꯤꯛꯇꯤ ꯀꯨ ꯑꯁꯦ ꯌꯥꯝ ꯊꯨꯅ ꯍꯥꯡꯇꯣꯛꯎ ꯃꯅꯨꯡ ꯑꯁꯤꯗ ꯂꯩꯔꯤꯕ ꯍꯛꯆꯥꯡ ꯑꯁꯤꯗ ꯑꯩ ꯆꯪꯗꯨꯅ ꯅꯈꯣꯏꯒ ꯋꯥꯔꯤ ꯁꯥꯟꯅꯒꯗꯧꯔꯤꯕꯅꯤ ꯑꯗꯨꯝꯅ ꯍꯥꯏꯔꯛꯄꯗꯨꯗ ꯍꯧꯖꯤꯛꯇꯤ ꯀꯤꯕꯅ ꯂꯣꯏꯔꯕ ꯍꯣꯂꯥꯟ ꯃꯥꯛꯁ ꯑꯃꯗꯤ ꯗꯥꯎꯂꯤꯟ ꯃꯈꯣꯏ ꯑꯍꯨꯝ ꯎꯄꯥꯏ ꯂꯩꯇꯅ ꯀꯨ ꯑꯗꯨ ꯐꯛꯀꯥꯏꯔꯤ
ꯑꯗꯨꯝꯅ ꯇꯧꯕ ꯑꯗꯨꯗ ꯗꯥꯂꯣꯟꯒꯤ ꯃꯄꯨꯒꯤ ꯑꯁꯤꯕ ꯍꯛꯆꯥꯡ ꯑꯗꯣ ꯃꯅꯨꯡ ꯑꯗꯨꯗ ꯌꯥꯝꯅ ꯀꯤꯅꯤꯡꯉꯥꯏ ꯑꯣꯏꯔꯕ ꯁꯛꯇꯝꯗ ꯂꯩꯔꯤ ꯃꯇꯝ ꯑꯗꯨꯗ ꯏꯈꯪ ꯈꯪꯍꯧꯗꯅ ꯗꯥꯂꯣꯟꯒꯤ ꯃꯄꯨꯗꯣ ꯇꯞꯅ ꯇꯞꯅ ꯁꯣꯔ ꯍꯣꯟꯕꯒꯨꯝ ꯇꯧꯔꯛꯏ ꯑꯗꯨꯒ ꯃꯈꯨꯠ ꯃꯁꯥ ꯁꯔꯨ ꯉꯥꯛꯇ ꯉꯥꯏꯔꯕꯗꯣ ꯊꯤꯡꯀꯠꯂꯛꯇꯨꯅ ꯀꯨ ꯑꯗꯨꯗꯒꯤ ꯂꯣꯡꯅ ꯍꯧꯒꯠꯂꯛꯂꯤ ꯑꯗꯨꯃ ꯇꯧꯔꯛꯄ ꯑꯗꯨꯗ ꯍꯣꯂꯥꯟ ꯃꯥꯛꯁ ꯑꯃꯗꯤ ꯗꯥꯂꯣꯟ ꯃꯈꯣꯏ ꯑꯍꯨꯝꯗꯤ ꯋꯣꯏꯃ ꯀꯔꯤꯅꯣꯃ ꯇꯧꯔꯦ ꯍꯥꯏꯗꯨꯅ ꯃꯈꯣꯏꯗꯤ ꯀꯣꯏꯆꯦꯟ ꯆꯦꯟꯅꯔꯛꯂꯤ ꯑꯁꯨꯝꯅ ꯃꯈꯣꯏ ꯑꯍꯨꯝꯅ ꯀꯣꯏꯆꯦꯟ ꯆꯦꯟꯈꯤꯕ ꯑꯗꯨꯗ ꯃꯈꯣꯏꯒꯤ ꯃꯇꯨꯡꯗ ꯃꯄꯨꯒꯤ ꯄꯠꯂꯕ ꯍꯛꯆꯥꯡ ꯄꯣꯂꯥꯡ ꯑꯗꯨꯅ ꯍꯧꯖꯤꯛꯇꯤ ꯃꯈꯣꯏ ꯑꯍꯨꯝꯕꯨ ꯂꯥꯝꯗꯨꯅ ꯇꯥꯟꯅꯔꯛꯂꯤ ꯑꯗꯨꯝꯅ ꯇꯥꯟꯅꯔꯛꯄ ꯑꯗꯨꯗ ꯍꯣꯂꯥꯟ ꯃꯥꯛꯁ ꯑꯃꯗꯤ ꯗꯥꯎꯂꯤꯟ ꯃꯈꯣꯏ ꯑꯍꯨꯝ ꯀꯤꯈꯤꯕꯅ ꯃꯥꯏꯀꯩ ꯁꯂꯥꯏ ꯈꯪꯗꯅ ꯆꯦꯜꯂꯤ ꯃꯇꯝ ꯑꯗꯨꯗ ꯗꯥꯎꯂꯤꯟꯅ ꯑꯩꯈꯣꯏꯅ ꯁꯨꯃꯥꯏꯅ ꯁꯨꯝ ꯆꯦꯜ ꯂꯩꯕ ꯑꯁꯤꯅꯗꯤ ꯑꯣꯏꯔꯔꯣꯏ ꯑꯗꯨꯅ ꯑꯩꯈꯣꯏ ꯏꯄꯨ ꯑꯃꯥꯏꯕ ꯀꯨꯟꯖꯃꯣꯍꯟꯒꯤ ꯃꯌꯨꯝꯗ ꯆꯦꯟꯁꯤꯜꯂꯁꯤ ꯍꯥꯏꯔꯗꯨꯅ ꯍꯧꯖꯤꯛꯇꯤ ꯃꯈꯣꯏ ꯑꯍꯨꯝ ꯑꯃꯥꯏꯕ ꯀꯨꯟꯖꯃꯣꯍꯟꯒꯤ ꯃꯌꯨꯝ ꯇꯝꯅ ꯆꯦꯜꯂꯛꯂꯤ ꯃꯈꯣꯏꯒꯤ ꯃꯇꯨꯡꯗ ꯗꯣꯂꯟꯒꯤ ꯃꯄꯨ ꯑꯗꯨꯁꯨ ꯄꯠꯂꯕ ꯍꯛꯆꯥꯡ ꯄꯣꯂꯥꯡ ꯑꯗꯨ ꯄꯨꯗꯨꯅ ꯌꯥꯝꯅ ꯌꯥꯡꯅ ꯇꯥꯟꯅꯔꯛꯂꯤ ꯃꯁꯤꯗꯒꯤꯗꯤ ꯃꯈꯣꯏ ꯑꯍꯨꯝꯗꯣ ꯑꯃꯥꯏꯕ ꯀꯨꯟꯖꯃꯣꯍꯟꯒꯤ ꯃꯌꯨꯝꯗ ꯏꯄꯨ ꯑꯃꯥꯏꯕ ꯍꯥꯏꯗꯨꯅ ꯂꯥꯎꯔꯗꯨꯅ ꯆꯦꯟꯁꯤꯜꯂꯛꯏ ꯁꯣꯝꯗ ꯀꯨꯟꯖꯃꯣꯍꯟꯗꯤ ꯇꯨꯝꯊꯕ ꯌꯥꯕ ꯅꯠꯇꯦ ꯃꯍꯥꯛꯇꯤ ꯂꯥꯏꯔꯤꯛꯁꯤꯡ ꯑꯗꯣ ꯀꯅꯥꯅ ꯂꯧꯈ꯭ꯔꯕꯅꯣ ꯀꯔꯝꯅ ꯂꯧꯁꯤꯒꯦ ꯑꯉꯥꯡ ꯑꯍꯨꯝ ꯑꯗꯨꯅ ꯂꯧꯈ꯭ꯔꯕ꯭ꯔꯥ ꯍꯥꯏꯗꯨꯅ ꯃꯋꯣꯟ ꯈꯟꯗꯨꯅ ꯂꯩꯔꯤꯉꯩ ꯃꯇꯝꯅꯤ ꯃꯁꯤꯗꯒꯤꯗꯤ ꯊꯣꯡꯒꯥꯟꯗꯩ ꯂꯥꯎꯗꯨꯅ ꯆꯦꯟꯁꯤꯜꯂꯛꯄꯗꯣ ꯇꯥꯕꯗ ꯑꯃꯥꯏꯕ ꯀꯨꯟꯖꯃꯣꯍꯟ ꯌꯥꯝꯅ ꯄꯥꯈꯠꯅ ꯌꯨꯝ ꯑꯗꯨꯒꯤ ꯃꯅꯨꯡꯗꯒꯤ ꯆꯦꯟꯊꯣꯔꯛꯏ ꯃꯇꯝ ꯑꯗꯨꯗ ꯃꯈꯣꯏ ꯑꯍꯨꯝꯅ ꯏꯄꯨ ꯑꯃꯥꯏꯕ ꯑꯩꯈꯣꯏꯕꯨ ꯑꯃꯨꯛꯇ ꯀꯟꯕꯤꯌꯨ ꯑꯩꯈꯣꯏ ꯏꯄꯨꯗ ꯌꯥꯝꯅ ꯂꯥꯟꯈ꯭ꯔꯦ ꯍꯥꯏꯗꯨꯅ ꯂꯥꯎꯔꯗꯨꯅ ꯆꯦꯟꯁꯤꯜꯂꯛꯂꯤ ꯃꯇꯝ ꯑꯗꯨꯗ ꯀꯨꯟꯖꯃꯣꯍꯟꯅ ꯃꯆꯤꯟꯗ ꯂꯩꯋꯥ ꯃꯟꯇ꯭ꯔ ꯈꯔ ꯁꯣꯜꯂꯤ ꯑꯗꯨꯒ ꯃꯍꯥꯛꯀꯤ ꯁꯨꯃꯥꯡ ꯑꯗꯨꯒꯤ ꯃꯇꯥꯏꯗ ꯂꯩꯔꯤꯕ ꯃꯍꯥꯛꯅ ꯁꯤꯖꯤꯟꯅꯅꯕꯒꯤꯗꯃꯛꯇ ꯊꯝꯃꯤꯕ ꯂꯩꯉꯣꯏ ꯑꯗꯣ ꯃꯍꯥꯛꯅ ꯈꯨꯟꯒꯠꯂꯒ ꯃꯍꯥꯛꯀꯤ ꯌꯨꯝ ꯑꯗꯨꯗ ꯆꯥꯏꯊꯣꯛꯈꯤ ꯃꯁꯤꯗꯒꯤꯗꯤ ꯌꯨꯝ ꯑꯗꯨꯗ ꯂꯩꯔꯤꯕ ꯃꯤ ꯄꯨꯝꯅꯃꯛ ꯑꯁꯤꯕꯒꯨꯝ ꯇꯨꯝꯈ꯭ꯔꯤ ꯑꯗꯨꯒ ꯂꯩꯀꯥꯏ ꯑꯗꯨꯗ ꯂꯩꯔꯤꯕ ꯃꯤꯁꯤꯡꯁꯨ ꯑꯌꯥꯝꯕꯅ ꯂꯣꯏꯅꯃꯛ ꯇꯨꯝꯈ꯭ꯔꯤ ꯃꯇꯝ ꯑꯗꯨꯗ ꯀꯨꯟꯖꯃꯣꯍꯟꯅ ꯃꯈꯣꯏ ꯑꯍꯨꯝ ꯑꯗꯨꯗ ꯀꯩꯗꯧꯔꯦ ꯅꯈꯣꯏꯅ ꯀꯔꯤ ꯇꯧꯔꯨꯔꯕꯒꯦ ꯑꯁꯨꯝꯅ ꯍꯥꯏꯔꯒ ꯃꯍꯥꯛꯅ ꯃꯇꯨꯡꯂꯣꯝꯗ ꯀꯣꯏꯌꯦꯡ ꯌꯦꯡꯉꯛꯏ ꯃꯇꯝ ꯑꯗꯨꯗ ꯃꯥꯛꯁꯅ ꯏꯄꯨ ꯑꯩꯈꯣꯏꯅ ꯏꯄꯨꯒꯤ ꯂꯥꯏꯔꯤꯛꯇꯣ ꯍꯨꯔꯥꯜꯂꯒ ꯂꯩꯋꯥ ꯃꯟꯇ꯭ꯔ ꯁꯣꯟꯗꯨꯅ ꯕꯨꯠ ꯁꯥꯟꯅꯔꯨꯔꯦ ꯃꯗꯨꯗꯒꯤꯗꯤ ꯑꯩꯈꯣꯏꯅ ꯐꯠꯇꯕ ꯊꯕꯛ ꯑꯃ ꯑꯣꯏꯅ ꯗꯥꯎꯂꯟꯒꯤ ꯃꯄꯨ ꯑꯗꯨꯗ ꯕꯨꯠ ꯑꯗꯣ ꯆꯪꯁꯜꯂꯨ ꯑꯩꯈꯣꯏꯒ ꯋꯥꯔꯤ ꯁꯥꯟꯅꯒꯦ ꯍꯥꯏꯔꯨꯔꯦ ꯃꯁꯤꯗꯒꯤꯗꯤ ꯗꯥꯎꯂꯟꯒꯤ ꯃꯄꯨꯗꯣ ꯍꯤꯡꯀꯠꯂꯛꯇꯨꯅ ꯑꯩꯈꯣꯏꯕꯨ ꯇꯥꯟꯅꯔꯛꯂꯤꯕꯅꯤ ꯋꯥꯐꯝ ꯑꯗꯨ ꯇꯥꯕꯗ ꯀꯨꯟꯖꯃꯣꯍꯟꯗꯤ ꯃꯃꯤꯠ ꯃꯅꯥ ꯂꯥꯎꯊꯣꯛꯇꯨꯅ ꯀꯔꯤ ꯍꯥꯏꯕ ꯅꯈꯣꯏꯅ ꯑꯁꯤꯕ ꯍꯛꯆꯥꯡ ꯑꯃ ꯍꯤꯡꯀꯠꯍꯜꯂꯨꯔꯦ ꯍꯥꯏꯕ ꯑꯁꯨꯝꯅ ꯍꯥꯏꯔꯒ ꯃꯍꯥꯛꯅ ꯇꯨꯡꯂꯣꯝꯗ ꯌꯦꯡꯉꯛꯄꯗꯗꯤ ꯗꯥꯎꯂꯟꯒꯤ ꯃꯄꯨ ꯑꯗꯨꯅ ꯃꯁꯥ ꯄꯨꯝꯅꯃꯛ ꯏꯄꯠ ꯄꯠꯄ ꯃꯈꯩ ꯁꯔꯨ ꯁꯔꯥꯡ ꯉꯥꯛꯇ ꯉꯥꯏꯔꯕ ꯃꯁꯥ ꯑꯗꯣ ꯌꯥꯝꯅ ꯌꯥꯡꯅ ꯆꯣꯡꯅꯗꯨꯅ ꯂꯥꯛꯂꯤꯕꯗꯣ ꯑꯃꯥꯏꯕ ꯀꯨꯟꯖꯃꯣꯍꯟꯅ ꯎꯔꯤ ꯃꯗꯨ ꯎꯕꯗꯒꯤ ꯃꯍꯥꯛꯅ ꯍꯩ ꯅꯈꯣꯏ ꯑꯍꯨꯝ ꯃꯐꯝ ꯑꯁꯤꯗ ꯂꯦꯡꯗꯅ ꯂꯩꯌꯨ ꯑꯁꯨꯝꯅ ꯍꯥꯏꯔꯒ ꯃꯍꯥꯛꯅ ꯂꯩꯉꯣꯏ ꯑꯗꯨꯅ ꯃꯆꯤꯟꯗ ꯂꯩꯋꯥ ꯈꯔ ꯁꯣꯜꯂꯒ ꯃꯈꯣꯏ ꯑꯍꯨꯝꯕꯨ ꯀꯣꯏꯁꯤꯟꯗꯨꯅ ꯊꯝꯃꯤ ꯃꯇꯝ ꯑꯗꯨꯗ ꯑꯃꯥꯏꯕ ꯀꯨꯟꯖꯃꯣꯍꯟꯒꯤ ꯃꯃꯥꯡꯗ ꯗꯥꯎꯂꯟꯒꯤ ꯃꯄꯨꯒꯤ ꯍꯛꯆꯥꯡ ꯄꯣꯂꯥꯡ ꯑꯗꯣ ꯂꯦꯞꯂꯔꯤ ꯃꯇꯝ ꯑꯗꯨꯗ ꯑꯃꯥꯏꯕ ꯀꯨꯟꯖꯃꯣꯍꯟꯅ ꯍꯩ ꯅꯪꯅ ꯃꯐꯝ ꯑꯁꯤꯗ ꯂꯥꯛꯂꯤꯕꯁꯤ ꯀꯔꯤꯒꯤꯗꯃꯛꯇ ꯂꯥꯛꯂꯤꯕꯅꯣ ꯍꯥꯏꯌꯨ ꯅꯪꯅ ꯂꯥꯛꯂꯤꯕꯁꯤ ꯑꯃꯥꯏꯕ ꯀꯨꯟꯖꯃꯣꯍꯟꯒꯤ ꯃꯌꯨꯝꯅꯤ ꯍꯥꯏꯕ ꯅꯍꯥꯛ ꯈꯪꯗꯕ꯭ꯔꯣ ꯑꯗꯨꯝꯅ ꯍꯪꯂꯛꯄ ꯑꯗꯨꯗ ꯗꯥꯎꯂꯟꯒꯤ ꯃꯄꯨ ꯑꯗꯨꯅ ꯑꯩꯗꯤ ꯑꯉꯥꯡ ꯑꯍꯨꯝ ꯑꯁꯤꯅ ꯑꯩꯕꯨ ꯀꯧꯊꯣꯛꯄꯅꯤ ꯀꯔꯤ ꯄꯥꯝꯕꯒꯦ ꯍꯥꯏꯕꯗꯣ ꯍꯪꯒꯦ ꯍꯥꯏꯗꯨꯅ ꯇꯥꯟꯅꯔꯛꯂꯤꯕꯅꯤ ꯃꯈꯣꯏ ꯑꯍꯨꯝ ꯑꯩꯒꯤ ꯈꯨꯠꯇ ꯁꯤꯟꯅꯧ ꯃꯈꯣꯏ ꯑꯍꯨꯝ ꯑꯩꯅ ꯂꯥꯏꯔꯤꯛꯄꯥꯛꯇ ꯄꯨꯒꯗꯧꯔꯤꯕꯅꯤ ꯋꯥꯐꯝ ꯑꯗꯨ ꯇꯥꯕꯗ ꯍꯣꯂꯟ ꯃꯥꯛꯁ ꯑꯃꯗꯤ ꯗꯥꯎꯂꯤꯟ ꯃꯈꯣꯏ ꯑꯍꯨꯝꯗꯤ ꯀꯤꯈꯤꯕꯅ ꯃꯁꯥ ꯑꯗꯨ ꯊꯛ ꯅꯤꯛꯂꯤ ꯂꯦꯞꯄ ꯉꯝꯗ꯭ꯔꯗꯨꯅ ꯐꯝꯊꯗꯨꯅ ꯃꯈꯣꯏ ꯀꯣꯟꯁꯤꯟꯅꯗꯨꯅ ꯈꯥꯡꯉꯤ ꯃꯇꯝ ꯑꯗꯨꯗ ꯀꯨꯟꯖꯃꯣꯍꯟꯅ ꯑꯩ ꯐꯔꯦ ꯅꯪꯒꯤ ꯑꯁꯥꯎꯕ ꯄꯨꯝꯅꯃꯛ ꯐꯥꯊꯔꯣ ꯑꯉꯥꯡꯁꯤꯡ ꯑꯁꯤꯅ ꯈꯪꯗꯕꯗꯒꯤ ꯍꯩꯇꯕꯗꯒꯤ ꯊꯕꯛꯁꯤꯡ ꯑꯁꯤ ꯇꯧꯈ꯭ꯔꯕꯅꯤ ꯅꯍꯥꯛ ꯁꯥꯎꯔꯅꯨ ꯅꯪ ꯅꯍꯟꯐꯝꯗ ꯍꯟꯈ꯭ꯔꯣ ꯑꯗꯨꯒ ꯅꯪ ꯃꯐꯝ ꯑꯁꯤꯗ ꯑꯃꯨꯛ ꯍꯟꯅ ꯂꯥꯛꯂꯒꯅꯨꯀꯣ ꯑꯗꯨꯝꯅ ꯍꯥꯏꯔꯛꯄꯗꯨꯗ ꯗꯥꯎꯂꯟꯒꯤ ꯃꯄꯨ ꯑꯗꯨꯅ ꯌꯥꯔꯣꯏ ꯍꯧꯖꯤꯛꯇꯤ ꯑꯩꯒꯤ ꯍꯛꯆꯥꯡ ꯄꯣꯂꯥꯡ ꯑꯁꯤꯗ ꯊꯋꯥꯏ ꯃꯤꯔꯦꯜ ꯑꯃꯅ ꯆꯪꯈ꯭ꯔꯕꯅꯤ ꯃꯔꯝ ꯑꯗꯨꯅ ꯍꯧꯖꯤꯛꯇꯤ ꯊꯋꯥꯏ ꯃꯤꯔꯦꯜ ꯑꯗꯨꯅ ꯑꯩꯒꯤ ꯍꯛꯆꯥꯡ ꯄꯣꯂꯥꯡ ꯑꯁꯤ ꯊꯥꯗꯣꯛꯎ ꯍꯥꯏꯕ ꯌꯥꯔꯔꯣꯏ ꯀꯔꯤꯒꯨꯝꯕ ꯅꯍꯥꯛꯅ ꯑꯩꯕꯨ ꯆꯠꯂꯣ ꯍꯥꯏꯔꯕꯗꯤ ꯇꯒꯠ ꯇꯦꯛꯂꯤꯕ ꯊꯋꯥꯏ ꯌꯥꯎꯗ꯭ꯔꯕ ꯍꯛꯆꯥꯡ ꯑꯃ ꯄꯤꯒꯗꯕꯅꯤ ꯍꯥꯏꯔꯤꯕ ꯍꯛꯆꯥꯡ ꯄꯣꯂꯥꯡ ꯑꯗꯨꯗ ꯑꯩꯅ ꯆꯪꯁꯤꯟꯗꯨꯅ ꯍꯛꯆꯥꯡ ꯄꯣꯂꯥꯡ ꯑꯗꯨꯕꯨ ꯍꯤꯡꯍꯟꯒꯗꯧꯔꯤꯕꯅꯤ ꯋꯥꯐꯝ ꯑꯗꯨ ꯇꯥꯕꯗ ꯀꯨꯟꯖꯃꯣꯍꯟꯅ ꯃꯗꯨꯈꯛ ꯑꯣꯏꯊꯣꯛꯄ ꯌꯥꯔꯣꯏꯅꯦ ꯑꯩꯅ ꯐꯖꯅ ꯍꯥꯏꯔꯤꯉꯩ ꯑꯁꯤꯗ ꯅꯍꯥꯛ ꯆꯠꯂꯧꯔꯣ ꯅꯠꯇ꯭ꯔꯕꯗꯤ ꯅꯍꯥꯛ ꯑꯋꯥ ꯆꯩꯅꯥ ꯆꯩꯕꯤ ꯆꯩꯊꯦꯡ ꯐꯪꯒꯅꯤꯀꯣ ꯑꯩ ꯑꯃꯥꯏꯕ ꯅꯪꯅ ꯇꯧꯅꯤꯡꯕ ꯇꯧꯖꯔꯛꯎ ꯑꯩꯗꯤ ꯁꯨꯡꯆꯠ ꯆꯠꯂꯣꯏ ꯐꯔꯦ ꯑꯗꯨꯗꯤ ꯅꯍꯥꯛ ꯀꯌꯥꯝ ꯀꯨꯏꯅ ꯈꯥꯡꯕ ꯉꯝꯕꯒꯦ ꯍꯥꯏꯕꯗꯣ ꯌꯦꯡꯕ ꯇꯥꯔꯦꯗꯅ ꯑꯁꯨꯝꯅ ꯍꯥꯏꯔꯒ ꯑꯃꯥꯏꯕ ꯀꯨꯟꯖꯃꯣꯍꯟꯅ ꯂꯩꯉꯣꯏ ꯃꯀꯨꯞ ꯑꯗꯨꯗ ꯂꯩꯋꯥ ꯃꯟꯇ꯭ꯔ ꯈꯔ ꯁꯣꯜꯂꯒ ꯗꯥꯎꯂꯟꯒꯤ ꯃꯄꯨ ꯑꯗꯨꯗ ꯆꯥꯏꯁꯤꯜꯂꯛꯏ ꯑꯗꯨꯃ ꯇꯧꯔꯛꯄꯗꯒꯤꯗꯤ ꯗꯥꯎꯂꯟꯒꯤ ꯃꯄꯨ ꯑꯗꯣ ꯊꯔꯣ ꯑꯣꯟꯗꯨꯅ ꯈꯥꯡꯉꯤ ꯃꯁꯤꯗꯒꯤꯗꯤ ꯑꯃꯥꯏꯕ ꯀꯨꯟꯖꯃꯣꯍꯟꯅ ꯑꯩꯅ ꯅꯉꯣꯟꯗ ꯍꯥꯏꯔꯤꯕꯁꯤꯅꯤ ꯅꯍꯥꯛ ꯌꯥꯝꯅ ꯊꯨꯅ ꯆꯠꯂꯧꯔꯣ ꯅꯠꯇ꯭ꯔꯕꯗꯤ ꯅꯍꯥꯛ ꯍꯦꯟꯅ ꯑꯋꯥꯕ ꯇꯥꯔꯒꯅꯤ
ꯑꯗꯨꯝꯅ ꯍꯥꯏꯔꯛꯄꯗꯨꯗ ꯗꯣꯂꯟꯒꯤ ꯃꯄꯨ ꯑꯗꯨꯅ ꯐꯩ ꯑꯩ ꯅꯣꯡ ꯉꯥꯟꯗꯧꯔꯦ ꯍꯥꯏꯗꯨꯅ ꯅꯪꯅ ꯍꯥꯏꯕ ꯏꯜꯂꯕꯅꯤ ꯅꯠꯂꯝꯗ꯭ꯔꯕꯗꯤ ꯑꯩ ꯑꯁꯦ ꯀꯅꯥꯅꯣ ꯍꯥꯏꯕ ꯈꯪꯍꯜꯂꯝꯒꯗꯕꯅꯤ ꯐꯔꯦ ꯑꯩ ꯉꯁꯤꯒꯤꯗꯤ ꯆꯠꯂꯒꯦ ꯍꯣꯏ ꯉꯁꯤꯒꯤꯗ ꯅꯠꯇꯦ ꯄꯨꯟꯁꯤ ꯆꯨꯞꯄꯒꯤ ꯑꯣꯏꯅ ꯂꯥꯛꯄ ꯌꯥꯔꯣꯏ ꯆꯠꯈ꯭ꯔꯣ ꯆꯠꯂꯨ ꯑꯗꯨꯝꯅ ꯍꯥꯏꯔꯛꯄ ꯑꯗꯨꯗ ꯍꯧꯖꯤꯛꯇꯤ ꯗꯣꯂꯟꯒꯤ ꯃꯄꯨꯒꯤ ꯃꯁꯥꯗ ꯆꯪꯉꯝꯕ ꯂꯥꯏꯃꯨ ꯐꯠꯇꯕꯗꯣ ꯍꯧꯖꯤꯛꯇꯤ ꯗꯣꯂꯟꯒꯤ ꯃꯄꯨꯒꯤ ꯃꯁꯥꯗꯒꯤ ꯆꯣꯡꯊꯣꯛꯈ꯭ꯔꯤ ꯃꯇꯝ ꯑꯗꯨꯗ ꯗꯣꯂꯟꯒꯤ ꯃꯄꯨꯒꯤ ꯍꯛꯆꯥꯡ ꯑꯗꯣ ꯍꯧꯖꯤꯛꯇꯤ ꯑꯃꯥꯏꯕ ꯀꯨꯟꯖꯃꯣꯍꯟꯒꯤ ꯁꯨꯃꯥꯡ ꯃꯆꯤ ꯑꯗꯨꯗ ꯇꯥꯗꯨꯅ ꯂꯩꯔꯤ ꯃꯗꯨ ꯎꯕꯗ ꯀꯨꯟꯖꯃꯣꯍꯟꯅ ꯍꯥꯏ ꯂꯝꯍꯦꯟꯕ ꯑꯉꯥꯡ ꯑꯍꯨꯝ ꯑꯁꯤꯕ ꯍꯛꯆꯥꯡ ꯑꯁꯤ ꯄꯥꯏꯈꯠꯂꯨ ꯑꯗꯨꯒ ꯅꯈꯣꯏꯅ ꯂꯧꯊꯣꯛꯂꯨꯔꯤꯕ ꯃꯐꯝ ꯑꯗꯨꯗ ꯑꯃꯨꯛ ꯍꯟꯅ ꯊꯝꯕꯁꯨ ꯆꯠꯂꯨ ꯏꯄꯨ ꯍꯧꯖꯤꯛꯇꯤ ꯀꯔꯤꯝꯇ ꯇꯧꯔꯛꯂꯣꯏꯗ꯭ꯔꯣ ꯇꯧꯔꯔꯣꯏꯅꯦ ꯆꯠꯂꯣꯅꯦ ꯅꯣꯡ ꯉꯥꯟꯗ꯭ꯔꯤꯉꯩꯗ ꯇꯧꯒꯗꯕ ꯊꯕꯛꯅꯤꯅꯦ ꯍꯣꯏ ꯏꯄꯨ ꯑꯁ ꯑꯩꯈꯣꯏ ꯁꯤꯔꯝꯅꯤꯗ ꯑꯁꯨꯝꯅ ꯍꯥꯏꯔꯒ ꯃꯈꯣꯏ ꯑꯍꯨꯝꯅ ꯗꯣꯂꯦꯟꯒꯤ ꯃꯄꯨꯒꯤ ꯊꯋꯥꯏ ꯌꯥꯎꯗ꯭ꯔꯕ ꯍꯛꯆꯥꯡ ꯑꯗꯣ ꯑꯃꯨꯛ ꯍꯟꯅ ꯊꯥꯡꯗꯨꯅ ꯂꯥꯛꯂꯤ ꯃꯈꯣꯏꯒꯤ ꯃꯇꯨꯡꯗ ꯑꯃꯥꯏꯕ ꯀꯨꯟꯖꯃꯣꯍꯟꯁꯨ ꯃꯆꯤꯟꯗ ꯃꯨꯔꯨꯝ ꯃꯨꯔꯨꯝ ꯂꯩꯋꯥ ꯁꯣꯟꯗꯨꯅ ꯃꯇꯨꯡ ꯏꯟꯅꯔꯛꯂꯤ ꯑꯁꯨꯝꯅ ꯇꯧꯗꯨꯅ ꯃꯈꯣꯏ ꯑꯍꯨꯝꯅ ꯑꯁꯨꯝ ꯂꯥꯛꯄꯅ ꯗꯣꯂꯤꯟꯒꯤ ꯃꯄꯨꯒꯤ ꯍꯛꯆꯥꯡ ꯐꯨꯝꯗꯨꯅ ꯊꯝꯈꯤꯕ ꯃꯐꯝ ꯑꯗꯣ ꯌꯧꯁꯤꯜꯂꯛꯂꯤ ꯃꯁꯤꯗꯒꯤꯗꯤ ꯃꯈꯣꯏꯅ ꯑꯁꯤꯕ ꯍꯛꯆꯥꯡ ꯑꯗꯣ ꯀꯨ ꯑꯗꯨꯗ ꯍꯥꯞꯆꯜꯂꯤ ꯑꯗꯨꯒ ꯑꯃꯨꯛ ꯍꯟꯅ ꯀꯨꯐꯥꯡ ꯆꯟꯗꯨꯅ ꯂꯩꯕꯥꯛ ꯈꯣꯠꯆꯤꯟꯈ꯭ꯔꯤ ꯃꯗꯨꯒꯤ ꯃꯇꯨꯡ ꯑꯃꯥꯏꯕ ꯀꯨꯟꯖꯃꯣꯍꯟꯅ ꯅꯈꯣꯏ ꯃꯐꯝ ꯑꯁꯤꯗ ꯄꯔꯦꯡ ꯁꯥꯟꯅ ꯂꯩꯌꯨ ꯑꯁꯨꯝꯅ ꯍꯥꯏꯔꯒ ꯃꯍꯥꯛꯅ ꯂꯩꯋꯥ ꯃꯟꯇ꯭ꯔ ꯃꯨꯔꯨꯝ ꯃꯨꯔꯨꯝ ꯁꯣꯜꯂꯤ ꯑꯗꯨꯝꯅ ꯍꯦꯛ ꯁꯣꯟꯕꯒ ꯃꯐꯝ ꯑꯗꯨꯗ ꯃꯤꯑꯣꯏ ꯀꯌꯥ ꯑꯃꯅ ꯀꯞꯅ ꯂꯧꯅꯕ ꯑꯃꯗꯤ ꯃꯤ ꯄꯣꯂꯣꯏꯕꯒꯤ ꯊꯥꯡꯇꯣꯔꯛꯄꯒꯤ ꯃꯈꯣꯜꯗꯧꯅ ꯄꯨꯡ ꯖꯥꯟ ꯊꯤꯟꯕ ꯑꯃꯗꯤ ꯀꯞꯅ ꯂꯧꯅꯕꯒꯤ ꯃꯈꯣꯜ ꯀꯌꯥ ꯑꯃ ꯇꯥꯔꯤ ꯇꯧꯔꯤꯕ ꯊꯧꯔꯝ ꯑꯁꯤꯗꯤ ꯑꯁꯤꯕ ꯐꯨꯝꯕ ꯅꯨꯃꯤꯠꯇ ꯇꯧꯕ ꯊꯧꯔꯝ ꯑꯗꯨꯒ ꯆꯞ ꯃꯥꯟꯅꯅ ꯃꯈꯣꯏ ꯑꯍꯨꯝꯅ ꯇꯥꯔꯤ ꯃꯇꯝ ꯑꯗꯨꯗ ꯑꯃꯥꯏꯕ ꯀꯨꯟꯖꯃꯣꯍꯟꯅ ꯃꯈꯣꯏ ꯑꯍꯨꯝ ꯑꯗꯨꯗ ꯐꯔꯦ ꯍꯧꯖꯤꯛꯇꯤ ꯊꯕꯛ ꯄꯨꯝꯅꯃꯛ ꯂꯣꯏꯔꯕꯅꯤꯅ ꯅꯈꯣꯏ ꯇꯨꯔꯦꯜꯗ ꯀꯨꯝꯗꯨꯅ ꯅꯁꯥ ꯅꯎꯗꯣ ꯁꯦꯡꯗꯣꯛꯂꯨꯔꯣ ꯀꯔꯤꯒꯨꯝꯕ ꯅꯁꯥ ꯅꯎꯗꯣ ꯁꯦꯡꯗꯣꯛꯂꯕ ꯃꯇꯨꯡꯗ ꯅꯈꯣꯏꯅ ꯁꯦꯠꯂꯤ ꯆꯥꯔꯤꯕ ꯐꯤꯔꯣꯟ ꯄꯨꯝꯅꯃꯛ ꯂꯣꯏꯅꯃꯛ ꯍꯨꯟꯇꯣꯛꯂꯝꯒꯗꯕꯅꯤ ꯂꯥꯏꯖꯜꯅꯨꯡꯗ ꯊꯥꯗꯔꯝꯒꯗꯕꯅꯤ ꯑꯗꯨꯒ ꯅꯈꯣꯏꯗꯤ ꯅꯐꯤ ꯑꯃꯠꯇ ꯊꯣꯡꯗꯅ ꯏꯃꯨꯡꯗ ꯆꯪꯈꯤꯒꯗꯕꯅꯤ ꯃꯗꯨ ꯅꯠꯇ꯭ꯔꯕꯗꯤ ꯅꯈꯣꯏ ꯑꯋꯥꯐꯝꯗ ꯇꯥꯒꯗꯧꯔꯤꯕꯅꯤꯀꯣ ꯋꯥꯐꯝ ꯑꯗꯨ ꯇꯥꯕꯗ ꯃꯈꯣꯏ ꯑꯍꯨꯝ ꯌꯦꯡꯅꯩ ꯃꯇꯝ ꯑꯗꯨꯗ ꯀꯨꯟꯖꯃꯣꯍꯟꯅ ꯑꯩꯅ ꯍꯥꯏꯔꯤꯕꯁꯤ ꯄ꯭ꯔꯞ ꯄ꯭ꯔꯞ ꯇꯧꯔꯨꯅꯦ ꯅꯣꯡ ꯉꯥꯟꯕꯅ ꯍꯥꯟꯈ꯭ꯔꯒꯅꯤ ꯅꯈꯣꯏꯕꯣ ꯑꯗꯨꯝꯅ ꯍꯥꯏꯔꯛꯄꯗꯨꯗ ꯃꯈꯣꯏ ꯑꯍꯨꯝ ꯌꯥꯝꯅ ꯊꯨꯅ ꯇꯨꯔꯦꯜꯂꯣꯝꯗ ꯀꯨꯝꯊꯔꯛꯂꯤ ꯑꯗꯨꯒ ꯇꯨꯔꯦꯜꯒꯤ ꯏꯁꯤꯡ ꯃꯅꯨꯡ ꯑꯗꯨꯗ ꯃꯈꯣꯏꯅ ꯏꯔꯨꯞꯂꯤ ꯑꯗꯨꯝꯅ ꯏꯔꯨꯖꯔꯕ ꯃꯇꯨꯡ ꯃꯈꯣꯏꯅ ꯁꯦꯠꯂ ꯆꯥꯂꯤꯕ ꯐꯨꯔꯤꯠ ꯐꯤꯔꯣꯟ ꯄꯨꯝꯅꯃꯛ ꯏꯁꯤꯡ ꯃꯅꯨꯡꯗ ꯂꯣꯏꯅꯃꯛ ꯍꯨꯟꯇꯣꯛꯂꯝꯂꯤ ꯑꯗꯨꯒ ꯃꯈꯣꯏ ꯌꯨꯝꯂꯣꯝꯗ ꯀꯥꯔꯗꯨꯅ ꯌꯨꯝ ꯑꯗꯨꯗ ꯆꯪꯈ꯭ꯔꯤ ꯃꯗꯨꯒꯤ ꯃꯇꯨꯡ ꯐꯨꯔꯤꯠ ꯐꯤꯔꯣꯟ ꯄꯨꯝꯅꯃꯛ ꯍꯣꯡꯗꯣꯛꯄ ꯂꯣꯏꯔꯗꯨꯅ ꯑꯃꯥꯏꯕ ꯀꯨꯟꯖꯃꯣꯍꯟꯒꯤ ꯃꯅꯥꯛꯇ ꯑꯃꯨꯛ ꯂꯥꯛꯏ ꯑꯃꯥꯏꯕ ꯀꯨꯟꯖꯃꯣꯍꯟ ꯍꯧꯖꯤꯛ ꯐꯥꯎꯕ ꯃꯆꯤꯟꯗ ꯂꯩꯋꯥ ꯃꯟꯇ꯭ꯔ ꯀꯌꯥ ꯑꯃ ꯁꯣꯡꯗꯨꯅ ꯍꯧꯖꯤꯛ ꯗꯣꯂꯤꯟꯒꯤ ꯃꯄꯨ ꯐꯨꯝꯈꯤ ꯃꯐꯝ ꯑꯗꯨꯗ ꯃꯍꯥꯛꯅ ꯆꯩꯇꯦꯛꯅ ꯀꯔꯤ ꯀꯔꯤꯅꯣ ꯈꯔ ꯃꯆꯤꯟꯗ ꯁꯣꯟꯗꯨꯅ ꯌꯨꯡꯂꯤ ꯑꯗꯨꯒ ꯂꯩ ꯀꯌꯥ ꯑꯃꯁꯨ ꯆꯤꯡꯂꯤ ꯑꯁꯨꯝꯅ ꯇꯧꯔꯤꯉꯩ ꯃꯇꯝ ꯑꯗꯨꯗ ꯃꯈꯣꯏ ꯑꯍꯨꯝꯅ ꯑꯃꯥꯏꯕ ꯀꯨꯟꯖꯃꯣꯍꯟꯒꯤ ꯃꯇꯨꯡꯗ ꯂꯦꯞꯇꯨꯅ ꯏꯄꯨ ꯑꯩꯈꯣꯏ ꯐꯤ ꯍꯣꯡꯗꯣꯛꯄ ꯂꯣꯏꯔꯦ ꯍꯥꯏꯗꯨꯅ ꯍꯥꯏꯔꯛꯏ ꯃꯁꯤꯗꯒꯤꯗꯤ ꯀꯨꯟꯖꯃꯣꯍꯟꯅ ꯋꯥ ꯉꯥꯡꯉꯛꯀꯅꯨ ꯍꯥꯏꯗꯨꯅ ꯃꯈꯨꯠꯅ ꯁꯥꯏꯟ ꯇꯧꯔꯤ ꯑꯁꯨꯝꯅ ꯂꯥꯏ ꯈꯣꯏꯔꯝꯕ ꯄꯨꯡꯂꯣꯏ ꯂꯣꯏꯔꯕꯒꯤ ꯇꯨꯡꯗ ꯀꯨꯟꯖꯃꯣꯍꯟꯅ ꯈꯨꯕꯥꯛ ꯑꯍꯨꯝꯂꯛ ꯄ꯭ꯔꯣꯛ ꯄ꯭ꯔꯣꯛ ꯈꯨꯗꯨꯅ ꯂꯥꯏ ꯑꯗꯣ ꯈꯣꯏꯔꯝꯕ ꯂꯣꯏꯁꯤꯜꯂꯤ ꯃꯗꯨꯒꯤ ꯃꯇꯨꯡ ꯃꯈꯣꯏ ꯑꯍꯨꯝꯁꯨ ꯑꯣꯟꯁꯤꯟꯗꯨꯅ ꯃꯐꯝ ꯑꯁꯦ ꯃꯤꯅ ꯂꯩꯕꯥꯛ ꯇꯧꯈꯥꯏꯈꯤ ꯍꯥꯏꯕ ꯈꯪꯗꯅꯕ ꯎꯅꯥ ꯋꯥꯅꯥꯁꯤꯡ ꯑꯁꯦ ꯊꯦꯛꯇꯨꯅ ꯈꯨꯝꯖꯤꯜꯂꯨ ꯍꯥꯏꯔꯛꯄꯗꯒꯤ ꯃꯐꯝ ꯑꯗꯨꯋꯥꯏꯗ ꯍꯧꯔꯤꯕ ꯎꯁꯤꯡ ꯑꯗꯨꯒꯤ ꯎꯅꯥ ꯋꯥꯅꯥꯁꯤꯡ ꯃꯈꯣꯏꯅ ꯃꯐꯝ ꯑꯗꯨꯗ ꯀꯨꯞꯁꯤꯟꯗꯨꯅ ꯊꯅꯝꯂꯤ ꯃꯗꯨꯒꯤ ꯃꯇꯨꯡ ꯃꯈꯣꯏ ꯑꯍꯨꯝ ꯑꯗꯣ ꯑꯃꯥꯏꯕ ꯀꯨꯟꯖꯃꯣꯍꯟꯅ ꯄꯨꯗꯨꯅ ꯃꯌꯨꯝꯂꯣꯝꯗ ꯂꯥꯛꯂꯤ ꯃꯈꯣꯏꯅ ꯃꯌꯨꯝ ꯌꯧꯔꯛꯄꯗꯗꯤ ꯍꯧꯖꯤꯛꯇꯤ ꯅꯣꯡ ꯉꯥꯝꯐꯨꯝ ꯇꯧꯔꯤ ꯃꯤ ꯄꯨꯝꯅꯃꯛ ꯋꯥꯀꯤꯡ ꯆꯠꯄꯒꯤ ꯍꯧꯒꯠꯅꯔꯛꯂꯤ ꯃꯁꯤꯗꯒꯤꯗꯤ ꯑꯃꯥꯏꯕ ꯀꯨꯟꯖꯃꯣꯍꯟꯅ ꯍꯩ ꯁꯦ ꯉꯔꯥꯡ ꯅꯈꯣꯏꯒꯤ ꯏꯄꯨꯅ ꯅꯩꯔꯝꯕ ꯖꯒꯥ ꯑꯁꯤ ꯏꯍꯤꯡ ꯅꯥꯍꯤꯡ ꯁꯥꯔꯦ ꯃꯁꯤ ꯑꯃꯨꯛꯇ ꯇꯩꯊꯣꯛꯎꯀꯣ ꯌꯦꯡꯉꯨ ꯁ꯭ꯋꯥꯏꯗꯒ ꯃꯆꯦꯠ ꯃꯔꯥꯡ ꯇꯥꯔꯤꯕꯁꯤꯡꯁꯤ ꯃꯁꯤ ꯑꯃꯨꯛꯇ ꯂꯣꯏꯁꯤꯜꯂꯨꯏꯕꯣ ꯑꯁꯨꯝꯅ ꯍꯥꯏꯔꯛꯄꯗꯨꯗ ꯃꯈꯣꯏꯅ ꯁꯨꯝꯆꯤꯠ ꯄꯨꯊꯣꯛꯇꯨꯅ ꯋꯥꯏꯔꯝ ꯐꯖꯅ ꯇꯥꯁꯜꯂꯤ ꯃꯗꯨꯒꯤ ꯃꯇꯨꯡ ꯄꯨꯝꯅꯃꯛ ꯈꯣꯝꯖꯤꯟꯗꯨꯅ ꯈꯣꯡꯕꯥꯟꯗ ꯊꯥꯗꯈ꯭ꯔꯤ ꯃꯁꯤꯗꯒꯤꯗꯤ ꯑꯃꯥꯏꯕ ꯀꯨꯟꯖꯃꯣꯍꯟꯅꯁꯨ ꯈꯣꯡꯕꯥꯟ ꯑꯗꯨꯗ ꯂꯩꯋꯥ ꯃꯟꯇ꯭ꯔ ꯀꯌꯥ ꯁꯣꯟꯗꯨꯅ ꯀꯔꯤꯒꯨꯝꯕ ꯂꯥꯏ ꯈꯔ ꯈꯣꯏꯔꯝꯃꯤ ꯑꯁꯨꯝꯅ ꯈꯣꯏꯔꯝꯕ ꯄꯨꯡꯂꯣꯏ ꯂꯣꯏꯔꯕꯒꯤ ꯇꯨꯡꯗ ꯍꯧꯖꯤꯛꯇꯤ ꯃꯈꯣꯏ ꯑꯃꯥꯏꯕ ꯀꯨꯟꯖꯃꯣꯍꯟꯒꯤ ꯃꯅꯥꯛꯇ ꯂꯥꯛꯇꯨꯅ ꯃꯥꯡꯒꯣꯜꯗ ꯄꯨꯝꯅ ꯐꯝꯂꯤ ꯃꯇꯝ ꯑꯗꯨꯗ ꯀꯨꯟꯖꯃꯣꯍꯟꯅ ꯅꯈꯣꯏ ꯑꯍꯨꯝꯅ ꯑꯩꯒꯤ ꯀꯥꯗꯒꯤ ꯂꯧꯈꯤꯕ ꯂꯥꯏꯔꯤꯛꯁꯤꯡ ꯑꯗꯨ ꯅꯈꯣꯏꯒꯤ ꯅꯈꯨꯠꯇ ꯍꯧꯖꯤꯛ ꯂꯩꯔꯤꯕ ꯅꯠꯇ꯭ꯔꯣ ꯋꯥꯐꯝ ꯑꯗꯨ ꯇꯥꯕꯗ ꯍꯣꯂꯟꯅ ꯏꯄꯨ ꯂꯥꯏꯔꯤꯛ ꯑꯃꯗꯤ ꯑꯩꯒꯤꯗ ꯂꯩꯔꯤ ꯑꯗꯨꯗꯨꯒ ꯂꯥꯏꯔꯤꯛ 5 ꯑꯃꯗꯤ ꯑꯩꯈꯣꯏꯒꯤ ꯏꯇꯥꯎ ꯃꯦꯛꯁꯀꯤ ꯃꯄꯥꯕꯨꯡꯒꯤ ꯃꯅꯥꯛꯇ ꯂꯩꯔꯤꯕꯅꯤ ꯑꯣ ꯐꯔꯦ ꯂꯥꯏꯔꯤꯛꯁꯤꯡꯗꯣ ꯍꯧꯖꯤꯛꯃꯛ ꯅꯈꯣꯏꯅ ꯂꯧꯔꯨꯔꯣ ꯑꯗꯨꯒ ꯑꯩꯒꯤ ꯏꯅꯥꯛꯇ ꯑꯃꯨꯛ ꯍꯟꯅ ꯄꯨꯔꯛꯂꯨꯀꯣ ꯑꯗꯨ ꯅꯠꯇ꯭ꯔꯕꯗꯤ ꯅꯈꯣꯏ ꯉꯁꯤ ꯊꯣꯛꯂꯤꯕ ꯊꯧꯗꯣꯛ ꯑꯗꯨꯗꯒꯤ ꯍꯦꯟꯅ ꯁꯥꯊꯤꯕ ꯊꯧꯗꯣꯛ ꯀꯌꯥ ꯊꯣꯛꯂꯛꯀꯗꯧꯔꯤꯕꯅꯤ ꯀꯔꯤꯒꯤꯗꯃꯛꯇ ꯅꯈꯣꯏꯅ ꯑꯗꯨꯒꯨꯝꯕ ꯊꯕꯛ ꯑꯃ ꯇꯧꯔꯨꯔꯤꯕꯅꯣ
Nakoi sibungo inkhalakpagi haunaba mathong sadeda maram adunani ai nakhoi lewa mantra tathok tribeto inkhalakpa matam haiba sidi aphapha ta khangludoribani fatte haiba thabak khudimak changyeng tawduna yengthok ningba poklibani maram aduna pungning wakhal loksing leitriba nakhoina maiba tamba yadi haidana aikona nakhoibu lewa mantra tambidribani ko hoi ipu aikoi loina mak khangjare adodi aikoi leik to lawkhigi fare karigumba nakhoina lawngam tawduna mohana laktrabadi ngasi ki tholiba thodu adudagi henga sathiba thokani ko ipu aikoi bu thajabi asam haram laga Holland Marx amadi Darwin makoi ahumak walhawriba laik sing do lawba lai Holland na pariba larik ado maki mamanaba Dolin gi mayumda lehawribani masidagi di makoina Dolin gi mayumda sangduna larik ado lawthorakli aduga Marx gi mayumda amuk lakli masidagi di Marx gi mapabongi kala sangaktuna larik sing do manga loina mak lawthorakli Makona tolakpada Marx mapabung do mangolda thingni Marx mapabungna ai na koi amu kai talage ge ha no ngame numit tabo koi chatna laita ko noise wafam adu tabada Marx na babung nga noi khona khunba larik sing do madugi mapu thinare adugi laik to pithok lu ga jana tawbani wafam adu tabada Marx mapabungna ai kadai noi ke do bagi ai gi wata dana larik sing do pithok ka doriba kadai pilung ne madugi laik to aina yamna kanare khangna thamkhaba laini mathong chadaba singsidi babung adamain tawbino ngarang ai khoi siram dorobani ipu amaiba kunjamo hona khoi bu kanbirak libani kari kunjamo hon haiba hoi babung ai khoi chalukhige makhona larik larori bodiri kunjamo hon gi oire kunjamo hon hariba amaiba dudi makok chakpa amaiba ni ne mongoda khetang lalubada pera heta lakadoribani mana sodana hairamganeba aigi mafamda larik to lai haibasi hai khraba maibani ne ai larik ka do pamjata samna leibasne hena fareda asamna khalaga maski mapabung imungda changki mamanaba ahum adusu haujiti amaiba kunjamohon gi manakta lakli masidagi di amaiba kunjamohon asu makhoibu taram tawduna larik sing ado loksalli masidagi di amaiba kunjamohon makhoi ahumda fare haujiti haukrabadi haukri maramaduna nakoina maibagi lek haibasi kaidonungda supa parwadabani ko nakoina parurabadi changyeng tawning lakani changyeng tawba haibasidi akhangba haiba amaga loinana tawgadabani haisu haitaba khangju khangdaba nakoina tawrabadi marudagi phattaba mathang samtharaktuna nakoi awafamda tagadoribani wafamadu tabada Marxna ado ipu ngarang dolinki mapuna tawriba adu karino aikhoi aduma torokane haibadi khanbu khaludene ai sikraba mi amagi haksangda thawai koksinduna sikraba mi adu bu hinkalanba haibasi mi ado hiyanga thobu on krabadi makoi di yamna sathiba tamthiba ama oigadoribani nakoi ki laibak phabana nongalamda ya thabak ado tawkhibana nongan thoropatagi hiyanga thobu ado mapangal jawkhidabani kariguma nakoina ahing nongai tawboram labadi hena sathiduna nakoi gi na thwai mangadoribani aina tainaba sungamoi hiyanga thobu haibasidi matam kuira ka hena sathiba hinkalak adubu nakoi gi laibak phabana taibang chimba mapuna chanbiduna nakoina nongalamda ya thabak ado tawkhibana nakoina ngamledo matungadi suguma thabak asai abu khanna tawruganu ko fare ngasi gi di nakoi hallo hoi ipu adudi aikoi amu chachari asam na haram laga Holland Marx amadi Darwin mukoi ahumak chatkri amaiba kunjamohonsu mangkiba larik sing ado phangjabadуда mahak yamna haraujari aduga mahakna mai pakna makoi ahumbusu awa phamdagi kalhoba adugidamak masada nungaiba pokchari somda mamanaba Holland Marx amadi Darwin makuna taruriba thabak ado kayagi matik khudong thiningai oikraba aikoina karigumba ipu amaiba kunjamohon thingramdrabadi aikoi soidana siramgani haiduna makoi matha sanari adugi sumathakta makoi ahumna sikrabagi tungda hiyanga thoba olaba Darwin ki mapu aduna lekai khulasida kari kamdaurakani haibada khanjallubada makoi tu chungba pokli adubu haujikti amaiba kunjamohona punamak laitai nabiduna punamak phankhiba aduna makoi gi tawramba thabak khudimak makoi ta tholakadaba thodok wathok punamak loina phankhi mana naidana losinki maramaduna makoi di asukuba thabak ase amukhana tawraroi maibase asuki matik hai aduga lairon tilon haibasisu yamna maru wai haibase makoina khangjaki
नुमित अदुदगी मखोई निसा चाबसु तोखरी लाइक लाइसु तमदुना अफबा मी अममम ओइनबगीदमक्ता यामना कन्ना होनखी वारी असि मतंग असिदा लोइसिनजरी वारी असि पाथोकचप मतमदा सोइखे लानखिबा अरान ओहि यावरबसु ताबिरिबसिंगना पुजल चाउंड ngakpigani ngasigidamakta di mayambu aroibada amukka hanna खुरुमजरी।